ꯃꯌꯥꯝꯕꯨ ꯏꯀꯣꯛꯅꯅ ꯈꯣꯏꯔꯨꯝꯖꯔꯤ ꯉꯁꯤꯁꯨ ꯃꯌꯥꯝꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃ ꯄꯨꯗꯨꯅ ꯂꯥꯛꯆꯔꯤ ꯍꯣꯔꯔ ꯁ꯭ꯇꯣꯔꯤ ꯑꯁꯤꯒꯤ ꯃꯃꯤꯡ ꯃꯥꯏꯕ ꯀꯦꯁꯣ ꯋꯥꯔꯤ ꯑꯁꯤ ꯍꯤꯡꯂꯤꯕ ꯑꯃꯗꯤ ꯁꯤꯈ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯅꯨꯡꯉꯥꯏꯅꯕꯒꯤꯗꯃꯛꯇ ꯁꯦꯝꯖꯕ ꯋꯥꯔꯤꯅꯤ ꯍꯧꯖꯤꯛ ꯃꯌꯥꯝꯗꯨ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯃꯥꯏꯕ ꯀꯦꯁꯣ ꯀꯦꯁꯣꯒꯤ ꯃꯆꯥ ꯅꯤꯡꯉꯣꯜ ꯑꯍꯨꯝꯅꯤ ꯇꯝꯐꯥ ꯄꯨꯔꯅꯤꯃꯥ ꯊꯥꯖ ꯑꯗꯨꯒ ꯃꯆꯥꯅꯨꯄꯥ ꯑꯃꯈꯛꯇꯅꯤ ꯃꯃꯤꯡꯅ ꯅꯤꯡꯊꯦꯝꯕ ꯀꯧꯏ ꯍꯥꯏꯔꯤꯕ ꯀꯦꯁꯣꯒꯤ ꯃꯆꯥ ꯃꯔꯤ ꯑꯁꯤ ꯌꯥꯝꯅ ꯅꯨꯡꯁꯤ ꯆꯥꯟꯅꯅ ꯑꯃꯒ ꯋꯥ ꯇꯥꯊꯣꯛ ꯇꯥꯁꯤꯟ ꯇꯧꯅꯗꯨꯅ ꯂꯩꯔꯝꯃꯤ ꯀꯦꯁꯣ ꯃꯥꯅ ꯂꯩꯔꯤꯕ ꯈꯨꯟ ꯑꯗꯨꯗ ꯃꯥꯏꯕ ꯑꯣꯏꯅ ꯂꯩꯕꯅꯤ ꯌꯥꯝꯅꯗꯤ ꯍꯩꯇꯦ ꯈꯔꯗꯤ ꯍꯩꯖꯕ ꯀꯦꯁꯣꯅꯤ ꯍꯥꯏꯔꯤꯕ ꯁꯤꯟꯐꯝ ꯑꯁꯤ ꯃꯆꯥ ꯅꯤꯡꯉꯣꯜꯁꯤꯡꯅ ꯇꯧꯗꯅꯕ ꯌꯥꯝꯅ ꯀꯟꯅ ꯍꯥꯏꯈꯤ ꯐꯖꯅ ꯇꯝꯃꯒ ꯇꯧ ꯅꯠꯇ꯭ꯔꯗꯤ ꯃꯤꯁꯤ ꯃꯤꯅꯥ ꯌꯥꯎꯔꯛꯑꯗꯤ ꯑꯩꯈꯣꯏ ꯑꯋꯥꯐꯝꯗ ꯇꯥꯒꯅꯤ ꯍꯥꯏꯗꯨꯅ ꯃꯆꯥ ꯅꯤꯡꯉꯣꯜ ꯑꯍꯨꯝ ꯑꯗꯨꯅ ꯌꯥꯝꯅ ꯀꯟꯅ ꯍꯥꯏꯔꯝꯃꯤ ꯑꯗꯨꯕꯨ ꯀꯦꯁꯣꯅꯗꯤ ꯍꯣꯏ ꯇꯣꯛꯂꯒꯗꯕꯅꯤ ꯍꯥꯏꯅ ꯃꯥꯏꯕꯒꯤ ꯊꯕꯛꯇꯤ ꯇꯣꯛꯂꯝꯗꯦ ꯃꯍꯥꯛꯅ ꯍꯩꯔꯤꯕ ꯃꯍꯩ ꯑꯁꯤ ꯃꯥꯅ ꯉꯍꯥꯟꯋꯥꯏꯗ ꯃꯃꯥꯟꯅꯕ ꯈꯔꯒ ꯂꯥꯡꯐꯩ ꯆꯠꯄꯗ ꯊꯦꯡꯅꯔꯛꯄ ꯃꯥꯏꯕ ꯑꯍꯟ ꯑꯃꯗꯒꯤ ꯈꯔ ꯇꯝꯍꯧꯕꯅꯤ ꯃꯄꯨꯡ ꯐꯥꯅ ꯇꯝꯍꯧꯕ ꯅꯠꯇꯕꯅꯤꯅ ꯃꯍꯥꯛ ꯌꯥꯝꯅ ꯍꯩꯖꯗꯕꯅꯤ ꯑꯁꯨꯝꯅ ꯂꯩꯔꯛꯄꯅ ꯅꯣꯡꯃ ꯀꯦꯁꯣꯒꯤ ꯌꯨꯝꯗ ꯅꯨꯄꯥ ꯑꯃ ꯍꯣꯕꯦ ꯂꯥꯛꯂꯒ ꯑꯣꯖꯥ ꯃꯥꯏꯕ ꯂꯩꯕꯤꯗꯕ꯭ꯔꯣ ꯍꯥꯏꯅ ꯀꯧꯔꯛꯏ ꯃꯁꯤꯗ ꯀꯦꯁꯣꯅ ꯀꯅꯥꯅꯣꯅꯦ ꯑꯗꯨ ꯄꯥꯈꯠꯅ ꯀꯧꯔꯤꯗꯨꯕꯣ ꯅꯠꯇꯦ ꯍꯨꯏꯅꯒ ꯇꯥꯟꯅꯔꯛꯄ꯭ꯔꯥ ꯃꯤ ꯑꯁꯨꯝꯅ ꯉꯥꯡꯗꯨꯅ ꯑꯃꯥꯏꯕ ꯀꯦꯁꯣ ꯃꯄꯥꯟꯗ ꯊꯣꯔꯛꯂꯦ ꯃꯥꯏꯕ ꯀꯦꯁꯣ ꯍꯦꯛ ꯎꯕꯒ ꯅꯨꯄꯥ ꯑꯗꯨꯅ ꯈꯨꯔꯨꯝꯖꯔꯤ ꯑꯣꯖꯥ ꯃꯥꯏꯕ ꯌꯥꯔꯦꯗ ꯑꯗꯣ ꯏꯕꯨꯡꯉꯣ ꯀꯩꯗꯧꯔꯦ ꯍꯥꯏꯕꯅꯣ ꯅꯪꯅ ꯑꯗꯨ ꯄꯥꯈꯠꯅ ꯀꯧꯔꯤꯗꯨꯕꯣ ꯑꯣꯖꯥ ꯃꯥꯏꯕ ꯑꯩꯒꯤ ꯏꯌꯥꯝꯕ ꯅꯟꯗꯗꯣ ꯑꯁꯤꯒꯤ ꯃꯅꯤꯡꯒꯤꯗ ꯂꯩꯕ ꯂꯧꯈꯣꯡꯗꯨꯗ ꯈꯣꯏ ꯆꯣꯞꯄ ꯆꯠꯂꯨꯕꯅꯦ ꯑꯗꯒꯤ ꯍꯜꯂꯛꯑꯒ ꯀꯔꯤꯅꯣ ꯅꯣꯛꯄꯨꯋꯣ ꯂꯥꯎꯕꯋꯣ ꯈꯣꯡꯕꯋꯣ ꯕꯤꯀꯥꯔ ꯑꯃ ꯑꯣꯏꯍꯧꯔꯦ ꯑꯣꯖꯥ ꯑꯗ ꯃꯌꯥꯝꯅ ꯑꯣꯖꯥꯕꯨ ꯀꯧꯔꯨꯁꯨ ꯍꯥꯏꯔꯛꯄꯗꯒꯤ ꯀꯧꯕ ꯂꯥꯛꯆꯕꯅꯤ ꯑꯣꯖꯥ ꯌꯥꯔꯒꯗꯤ ꯑꯝꯇ ꯆꯠꯁꯤꯕ ꯑꯗꯨꯒꯤ ꯂꯥꯏꯅꯥꯗꯨꯗꯤ ꯑꯩꯗꯤ ꯍꯩꯇꯕꯅꯤꯅꯦ ꯑꯗꯣ ꯌꯦꯡꯉꯕ ꯍꯥꯏꯗꯨꯅꯤ ꯐꯔꯦ ꯑꯩꯒ ꯄꯨꯟꯅ ꯆꯠꯂꯁꯤ ꯑꯗꯨꯒ ꯀꯔꯤꯅꯣꯗꯣ ꯇꯥꯟꯅꯔꯁꯤ ꯉꯥꯏꯍꯥꯛ ꯉꯥꯏꯔꯝꯃꯨꯀꯣ ꯑꯩ ꯐꯤ ꯍꯣꯡꯉꯨꯈꯤꯒꯦꯀꯣ ꯍꯣꯏ ꯐꯅꯤ ꯑꯣꯖꯥ ꯑꯗꯣ ꯑꯣꯖꯥ ꯈꯔꯗꯤ ꯊꯨꯕꯤꯌꯨ ꯑꯁꯣꯝꯗ ꯑꯅꯥꯕꯗꯨ ꯐ꯭ꯔꯦ ꯍꯥꯏꯔꯒ ꯂꯩꯍꯧꯔꯕꯅꯤ ꯍꯣꯏꯗ ꯑꯗꯨꯗꯤ ꯉꯥꯏꯔꯝꯃꯨꯀꯣ ꯏꯕꯨꯡꯉꯣ ꯑꯁꯨꯝꯅ ꯃꯥꯏꯕ ꯀꯦꯁꯣ ꯐꯤ ꯂꯣꯏꯁꯤꯟꯕ ꯂꯣꯏꯔꯒ ꯅꯨꯄꯥ ꯑꯗꯨꯒ ꯄꯨꯟꯅ ꯑꯅꯥꯕ ꯑꯗꯨꯒꯤ ꯃꯅꯥꯛꯇ ꯂꯥꯛꯂꯦ ꯀꯦꯁꯣꯅ ꯑꯅꯥꯕ ꯑꯗꯨꯒꯤ ꯃꯅꯥꯛ ꯆꯧꯗꯨꯅ ꯃꯤꯍꯨꯟ ꯌꯦꯡꯈꯤ ꯃꯇꯝ ꯑꯁꯤꯗ ꯑꯅꯥꯕ ꯑꯗꯨꯗ ꯐꯪꯂꯤꯕ ꯃꯤꯍꯨꯟ ꯑꯗꯨꯅ ꯑꯅꯥꯕ ꯑꯗꯨ ꯂꯥꯏ ꯐꯠꯇꯕ ꯇꯤꯟꯃꯨ ꯂꯥꯏꯃꯨꯒꯤ ꯁꯥꯍꯨꯝ ꯐꯪꯂꯦ ꯍꯥꯏꯕꯁꯤ ꯈꯪꯈꯤ ꯑꯗꯨꯕꯨ ꯑꯃꯥꯏꯕ ꯀꯦꯁꯣꯅ ꯂꯥꯏ ꯈꯨꯔꯨꯝꯗꯨꯅ ꯐꯍꯟꯕꯗꯤ ꯉꯝꯂꯣꯏꯗꯧꯔꯤ ꯃꯁꯤꯗꯒꯤ ꯑꯅꯥꯕ ꯑꯗꯨꯒꯤ ꯃꯅꯥꯛꯇ ꯂꯩꯔꯤꯕ ꯃꯤꯑꯣꯏꯁꯤꯡꯗ ꯃꯁꯤꯗꯤ ꯑꯩ ꯉꯝꯂꯣꯏ ꯈꯔ ꯂꯨꯏ ꯍꯥꯏꯈꯤ ꯃꯁꯤꯗꯒꯤ ꯃꯌꯥꯝꯅ ꯁꯤꯒꯨꯝꯕ ꯑꯅꯥꯕ ꯑꯁꯤ ꯐꯥꯎꯕ ꯂꯥꯌꯦꯡꯕ ꯉꯝꯗꯕ ꯅꯪꯅ ꯀꯔꯝꯅ ꯃꯥꯏꯕ ꯑꯣꯏꯔꯤꯕꯅꯣ ꯍꯥꯏꯅ ꯆꯩꯅꯔꯛꯈꯤ ꯀꯦꯁꯣ ꯌꯥꯝꯅ ꯏꯀꯥꯏꯈꯤ ꯑꯗꯨꯒ ꯌꯥꯝꯅꯁꯨ ꯁꯥꯎꯅꯤꯡꯈꯤ ꯀꯦꯁꯣꯅ ꯃꯌꯥꯝꯗ ꯑꯩꯅ ꯑꯅꯥꯕ ꯑꯁꯤ ꯌꯦꯡꯗ꯭ꯔꯤꯉꯩꯒꯤ ꯃꯃꯥꯡꯗ ꯑꯅꯥꯕ ꯑꯁꯤ ꯌꯦꯡꯕ ꯍꯩꯔꯣꯏ ꯍꯥꯏꯈ꯭ꯔꯕꯅꯤ ꯑꯗꯨꯕꯨ ꯏꯕꯨꯡꯉꯣꯁꯤꯅ ꯑꯃꯨꯛꯇꯪꯗꯤ ꯌꯦꯡꯕꯤꯌꯨ ꯍꯥꯏꯕꯗꯨꯗ ꯂꯥꯛꯄꯅꯤ ꯑꯅꯥꯕ ꯑꯁꯤ ꯑꯩꯅ ꯌꯦꯡꯒꯦ ꯍꯥꯏꯗꯨꯅ ꯀꯣꯏꯊꯤ ꯊꯤꯔꯛꯄ ꯅꯠꯇꯦ ꯅꯈꯣꯏꯅ ꯀꯧꯔꯕꯗꯨꯗ ꯑꯩ ꯂꯥꯛꯄꯅꯤꯅꯦ ꯑꯁꯨꯝꯅ ꯑꯅꯥꯕꯒꯤ ꯃꯅꯥꯛꯇ ꯂꯩꯔꯤꯕ ꯃꯌꯥꯝꯒ ꯑꯃꯥꯏꯕ ꯀꯦꯁꯣꯒ ꯋꯥ ꯈꯔ ꯍꯥꯏꯅꯈꯤ ꯃꯌꯥꯝꯁꯨ ꯈꯖꯤꯛꯇꯒꯤ ꯁꯥꯎꯒꯠꯅꯔꯛꯇꯨꯅ ꯍꯥꯏꯅꯤ ꯍꯥꯏꯔꯣꯏ ꯈꯪꯗꯅ ꯋꯥ ꯀꯌꯥ ꯑꯃꯁꯨ ꯍꯥꯏꯅꯔꯛꯂꯦ ꯃꯁꯤꯗꯒꯤ ꯀꯦꯁꯣꯅꯁꯨ ꯈꯨꯝꯗꯨꯅ ꯆꯤꯟꯗꯥ ꯄꯥꯎꯗꯥꯅꯗꯨꯅ ꯈꯟꯅꯈꯤ ꯑꯗꯨꯒ ꯀꯦꯁꯣ ꯌꯥꯝꯅ ꯁꯥꯎꯅ ꯌꯨꯝꯗ ꯍꯟꯈ꯭ꯔꯦ ꯃꯁꯤꯒꯤ ꯃꯇꯨꯡ ꯈꯨꯟ ꯊꯪꯅꯕꯗꯒꯤ ꯃꯥꯏꯕ ꯑꯃ ꯀꯧꯔꯨꯗꯨꯅ ꯑꯅꯥꯕ ꯑꯗꯨ ꯂꯥꯌꯦꯡꯍꯟꯈꯤ ꯃꯥꯏꯕ ꯑꯗꯨꯅ ꯂꯥꯌꯦꯡꯕꯗꯒꯤ ꯑꯅꯥꯕ ꯑꯗꯨ ꯐꯈꯤ ꯑꯁꯨꯝꯅ ꯃꯥꯏꯕ ꯑꯗꯨ ꯑꯅꯥꯕ ꯑꯗꯨ ꯂꯥꯌꯦꯡꯂꯝꯂꯒ ꯃꯌꯨꯝꯗ ꯍꯜꯂꯛꯈꯤ ꯃꯍꯥꯛꯅ ꯑꯁꯨꯝ ꯂꯥꯛꯄꯗ ꯂꯝꯕꯤꯒꯤ ꯃꯇꯥꯏ ꯑꯃꯗ ꯍꯧꯕ ꯎꯍꯤꯟ ꯄꯥꯝꯕꯤ ꯑꯃꯒꯤ ꯃꯈꯣꯡꯗ ꯀꯦꯁꯣ ꯐꯝꯂꯒ ꯂꯩꯕꯗꯨ ꯎꯈꯤ ꯃꯥꯏꯕ ꯑꯗꯨꯅꯗꯤ ꯀꯦꯁꯣꯒꯤ ꯃꯃꯤꯡ ꯈꯪꯗꯦ
ꯆꯨꯝꯅ ꯃꯍꯥꯛꯇꯤ ꯎꯖꯕ ꯈꯛꯇꯅꯤ ꯃꯥꯏꯕ ꯑꯗꯨꯅ ꯀꯦꯁꯣꯒꯤ ꯃꯅꯥꯛ ꯍꯦꯛ ꯌꯧꯔꯛꯄꯗ ꯀꯦꯁꯣꯅ ꯃꯥꯏꯕ ꯑꯗꯨꯕꯨ ꯈꯥꯝꯈꯤ ꯈꯨꯔꯥ ꯑꯝꯇ ꯉꯥꯏꯕꯤꯈꯣꯕ ꯈꯨꯔꯥꯕꯨ ꯑꯁꯤꯗ ꯂꯩꯍꯧꯕ ꯑꯅꯥꯕꯗꯣ ꯂꯥꯌꯦꯡꯕ ꯑꯃꯥꯏꯕ ꯑꯣꯏꯕꯤꯔꯕ꯭ꯔꯥ ꯃꯥꯅꯦ ꯃꯥꯅꯦ ꯏꯕꯨꯡꯉꯣ ꯑꯗꯨ ꯀꯩꯗꯧꯔꯕ ꯑꯣꯖꯥ ꯃꯥꯏꯕ ꯑꯣꯖꯥꯒꯤ ꯁꯪꯒꯥꯏꯁꯤꯕꯨ ꯀꯗꯥꯏꯗꯅꯣ ꯑꯩ ꯅꯣꯡꯃ ꯂꯥꯛꯆꯒꯦ ꯑꯗꯨꯒ ꯋꯥꯐꯝ ꯑꯝꯇ ꯇꯥꯟꯅꯖꯅꯤꯡꯕ ꯂꯝꯕꯤꯁꯤꯗ ꯅꯨꯡꯉꯥꯏꯇ꯭ꯔꯕ ꯑꯣꯖꯥ ꯑꯗꯨꯅ ꯑꯣꯖꯥ ꯑꯩ ꯅꯣꯡꯃ ꯂꯥꯛꯀꯦ ꯑꯗꯨꯒ ꯇꯥꯟꯅꯖꯦ ꯍꯥꯏꯕꯕꯨ ꯀꯔꯤ ꯀꯥꯏꯒꯗꯒꯦ ꯏꯕꯨꯡꯉꯣ ꯌꯥꯏꯗ ꯇꯥꯟꯅꯔꯒ ꯂꯣꯏꯔꯦꯗꯅ ꯁꯤꯗꯒꯤ ꯁꯨꯝ ꯆꯠꯂꯒ ꯁꯅꯥ ꯈꯣꯡꯅꯥꯡ ꯑꯃ ꯍꯧꯕꯅꯤ ꯑꯗꯨꯒꯅꯦ ꯏꯁꯤꯡ ꯈꯣꯡ ꯑꯃꯁꯨ ꯂꯥꯟꯕꯅꯤ ꯈꯣꯡ ꯑꯗꯨ ꯂꯥꯜꯂꯒ ꯑꯋꯥꯡ ꯄꯥꯡꯅ ꯂꯥꯛꯑꯣ ꯑꯗꯨꯒ ꯃꯥꯏꯕ ꯂꯨꯈꯣꯏ ꯍꯥꯏꯌꯨ ꯑꯗꯨꯝ ꯈꯪꯂꯅꯤꯗ ꯑꯁꯨꯝꯅ ꯃꯥꯏꯕ ꯂꯨꯈꯣꯏ ꯑꯃꯗꯤ ꯀꯦꯁꯣ ꯋꯥꯔꯤ ꯁꯥꯟꯅꯈꯤ ꯃꯁꯤꯒꯤ ꯃꯇꯨꯡ ꯃꯥꯏꯕ ꯑꯗꯨꯒ ꯋꯥ ꯈꯔ ꯍꯥꯏꯅꯔꯕ ꯃꯇꯨꯡ ꯀꯦꯁꯣꯅ ꯃꯥꯏꯕ ꯑꯗꯨꯒꯤ ꯌꯨꯝ ꯂꯩꯐꯝ ꯈꯪꯈꯤ ꯑꯗꯨꯒ ꯅꯣꯡꯃ ꯂꯥꯛꯀꯦ ꯍꯥꯏꯅꯔꯒ ꯃꯈꯣꯏ ꯀꯥꯏꯅꯔꯦ ꯃꯥꯏꯕ ꯂꯨꯈꯣꯏ ꯆꯠꯈ꯭ꯔꯕ ꯃꯇꯨꯡ ꯀꯦꯁꯣꯅ ꯃꯌꯨꯝꯗ ꯆꯠꯅ ꯈꯜꯂꯤ ꯃꯁꯤꯒꯤ ꯃꯥꯏꯕ ꯑꯁꯤꯗ ꯑꯩꯅ ꯕꯨꯠ ꯁꯥꯟꯅꯕꯒꯤ ꯃꯟꯇ꯭ꯔ ꯑꯗꯨ ꯇꯝꯂꯕ ꯑꯗꯨꯒ ꯑꯩꯕꯨ ꯏꯀꯥꯏꯕ ꯄꯤꯈꯤꯕ ꯃꯌꯥꯝ ꯑꯗꯨ ꯑꯣꯠꯀꯦ ꯈꯪꯒꯅꯤ ꯑꯁꯨꯝꯅ ꯀꯦꯁꯣ ꯋꯥꯈꯜ ꯑꯃꯗ ꯇꯥꯎꯗꯨꯅ ꯅꯣꯛꯐꯦꯠ ꯃꯌꯨꯝꯗ ꯆꯪꯉꯛꯏ ꯑꯗꯨꯗ ꯀꯦꯁꯣꯒꯤ ꯂꯣꯏꯅꯕꯤ ꯕꯤꯂꯥꯁꯤꯅꯤꯅ ꯍꯥꯏꯃ ꯀꯩꯅꯣ ꯇꯧꯔꯛꯏꯁꯤꯅ ꯃꯣꯃꯣ ꯅꯣꯛꯑꯒ ꯂꯥꯛꯏꯁꯤꯕꯨ ꯍꯦꯂꯣꯏꯒ ꯎꯅꯔꯕ ꯖꯥꯠꯂꯅꯦ ꯑꯩꯅꯅꯦ ꯃꯥꯏꯕꯒꯤ ꯊꯕꯛꯁꯦ ꯇꯧꯕꯤꯔꯅꯨ ꯍꯥꯏꯕꯅꯦꯕ ꯁꯨꯛꯌꯥ ꯍꯦꯛ ꯌꯥꯗꯦ ꯃꯆꯥꯅꯨꯄꯤꯁꯤꯡꯅꯁꯨ ꯇꯧꯔꯨꯅꯨ ꯍꯥꯏꯕꯗꯣ ꯇꯥꯕꯤꯗꯦꯕ ꯑꯁꯨꯝꯅ ꯕꯤꯂꯥꯁꯤꯅꯤꯅ ꯉꯥꯡꯗꯨꯅ ꯀꯦꯁꯣꯒꯤ ꯃꯅꯥꯛꯇ ꯄ꯭ꯔꯞ ꯆꯪꯁꯤꯜꯂꯤ ꯃꯁꯤꯗ ꯀꯦꯁꯣꯅ ꯃꯃꯥ ꯀꯩꯅꯣꯃꯤ ꯅꯪꯅ ꯉꯥꯡꯂꯤꯗꯨꯕꯣ ꯑꯩ ꯀꯩꯁꯨ ꯇꯧꯗꯦ ꯍꯥꯏꯋꯥꯅꯤ ꯂꯥꯛꯑꯣ ꯌꯨꯝ ꯆꯪꯉꯁꯤ ꯑꯁꯨꯝꯅ ꯅꯨꯃꯤꯠ ꯑꯗꯨ ꯍꯧꯈ꯭ꯔꯦ ꯃꯊꯪꯒꯤ ꯅꯣꯡ ꯉꯥꯟꯕꯗ ꯀꯦꯁꯣ ꯑꯌꯨꯛ ꯉꯟꯅ ꯍꯧꯒꯠꯇꯨꯅ ꯏꯔꯨꯖ ꯃꯥꯏꯊꯖꯔꯒ ꯃꯥꯏꯕ ꯂꯨꯈꯣꯏꯒꯤ ꯃꯅꯥꯛꯇ ꯆꯠꯈꯤ ꯑꯁꯨꯝꯅ ꯃꯥꯏꯕ ꯂꯨꯈꯣꯏꯒꯤ ꯌꯨꯝ ꯊꯤꯔꯛꯄꯗ ꯃꯇꯝ ꯈꯔ ꯍꯧꯖꯤꯟꯈ꯭ꯔꯦ ꯀꯣꯟꯅꯊꯪꯗ ꯊꯦꯡꯅꯔꯛꯄꯗꯒꯤ ꯃꯥꯏꯕ ꯂꯨꯈꯣꯏꯒꯤ ꯌꯨꯝ ꯑꯗꯨꯗ ꯆꯪꯉꯛꯈꯤ ꯃꯥꯏꯕ ꯂꯨꯈꯣꯏꯒ ꯎꯅꯔꯕ ꯃꯇꯨꯡ ꯀꯦꯁꯣꯅ ꯃꯥꯏꯕ ꯑꯗꯨꯗ ꯍꯥꯏꯔꯝꯃꯤ ꯑꯣꯖꯥ ꯑꯩꯁꯦ ꯑꯩꯈꯣꯏ ꯂꯩꯀꯥꯏ ꯑꯗꯨꯗ ꯃꯥꯏꯕ ꯑꯣꯏꯅ ꯈꯔ ꯆꯠꯆꯕꯅꯤ ꯌꯥꯝꯅ ꯀꯟꯅꯗꯤ ꯍꯩꯕ ꯅꯠꯇꯦ ꯑꯁꯨꯝꯅ ꯍꯥꯏꯔꯒ ꯃꯃꯥꯡꯗ ꯃꯉꯣꯟꯗ ꯊꯣꯛꯈꯤꯕ ꯈꯠꯅ ꯆꯩꯅꯕꯒꯤ ꯊꯧꯗꯣꯛ ꯑꯗꯨ ꯋꯥꯔꯤ ꯂꯤꯈꯤ ꯃꯁꯤꯒꯤ ꯃꯇꯨꯡ ꯀꯦꯁꯣꯅ ꯃꯥꯏꯕ ꯂꯨꯈꯣꯏꯗ ꯃꯍꯥꯛꯁꯨ ꯃꯥꯏꯕ ꯑꯣꯏꯅꯤꯡꯉꯤ ꯑꯗꯨꯅ ꯈꯔ ꯇꯝꯕꯤꯌꯨ ꯍꯥꯏꯖꯈꯤ ꯃꯁꯤꯗ ꯃꯥꯏꯕ ꯂꯨꯈꯣꯏꯅꯁꯨ ꯍꯣꯏ ꯇꯝꯂꯒ ꯂꯣꯏꯔꯦꯗꯅ ꯍꯥꯏꯗꯨꯅ ꯌꯥꯕꯤꯔꯛꯈꯤ ꯑꯁꯨꯝꯅ ꯀꯦꯁꯣ ꯃꯥꯏꯕ ꯂꯨꯈꯣꯏꯗ ꯃꯥꯏꯕ ꯇꯝꯈꯤ ꯄꯨꯛꯅꯤꯡ ꯆꯪꯅ ꯁꯤꯡꯅꯕ ꯑꯃꯒ ꯂꯣꯏꯅꯅ ꯇꯝꯈꯤꯕꯅ ꯀꯦꯁꯣ ꯑꯉꯛꯄ ꯐꯪꯅ ꯍꯩꯒꯠꯂꯛꯂꯦ ꯑꯁꯨꯝꯅ ꯊꯥ ꯈꯔ ꯍꯧꯈ꯭ꯔꯦ ꯀꯦꯁꯣꯅ ꯃꯥꯒꯤ ꯂꯩꯀꯥꯏ ꯑꯗꯨꯗ ꯂꯥꯌꯦꯡꯕꯗꯤ ꯇꯧꯈꯤꯗꯦ ꯑꯗꯨꯕꯨ ꯑꯇꯣꯞꯄ ꯂꯩꯀꯥꯏꯗꯗꯤ ꯆꯠꯇꯨꯅ ꯂꯥꯌꯦꯡꯕꯒꯤ ꯊꯕꯛ ꯇꯧꯈꯤ ꯃꯔꯝ ꯑꯁꯤꯅ ꯂꯩꯀꯥꯏ ꯃꯤꯌꯥꯝꯅ ꯌꯥꯝꯅ ꯁꯥꯎꯅꯈꯤ ꯑꯗꯨꯒ ꯊꯤꯅ ꯆꯩꯕ ꯉꯥꯡꯕꯁꯨ ꯇꯧꯅꯔꯛꯏ ꯃꯁꯤꯗꯒꯤ ꯅꯣꯡꯃ ꯀꯦꯁꯣꯅ ꯃꯥꯏꯕ ꯂꯨꯈꯣꯏꯗ ꯂꯥꯏ ꯁꯥꯟꯅꯒꯦ ꯀꯔꯝꯅ ꯂꯥꯏ ꯁꯥꯟꯅꯒꯅꯤ ꯍꯥꯏꯅ ꯍꯪꯈꯤ ꯃꯁꯤꯗ ꯂꯨꯈꯣꯏꯅ ꯃꯗꯨ ꯑꯐꯕ ꯊꯕꯛ ꯅꯠꯇꯦ ꯇꯧꯔꯨꯅꯨ ꯍꯥꯏꯅ ꯌꯥꯈꯤꯗꯦ ꯃꯁꯤꯗ ꯀꯦꯁꯣꯅ ꯍꯥꯏꯃꯟꯕꯗꯒꯤ ꯂꯨꯈꯣꯏꯁꯨ ꯌꯥꯔꯦ ꯃꯁꯤꯒꯤ ꯃꯇꯨꯡ ꯀꯦꯁꯣꯅ ꯂꯥꯏ ꯁꯥꯟꯅꯕꯒꯤ ꯃꯟꯇ꯭ꯔ ꯑꯗꯨ ꯆꯥꯡꯌꯦꯡ ꯇꯧꯒꯦ ꯍꯥꯏꯅ ꯈꯜꯂꯛꯈꯤ ꯅꯣꯡꯃ ꯑꯍꯤꯡ ꯑꯊꯦꯡꯕꯗ ꯀꯦꯁꯣ ꯃꯍꯥꯛ ꯃꯊꯟꯇ ꯂꯝꯍꯥꯡ ꯑꯃꯗ ꯂꯥꯛꯈꯤ ꯑꯗꯨꯒ ꯃꯥꯅ ꯄꯣꯔꯛꯄ ꯄꯣꯠꯆꯩ ꯈꯔ ꯂꯧꯊꯣꯔꯛꯂꯒ ꯂꯥꯏ ꯑꯃ ꯀꯧꯈꯤ ꯃꯍꯥꯛꯅ ꯂꯥꯏ ꯑꯗꯨ ꯀꯧꯕ ꯍꯧꯔꯛꯄꯗ ꯑꯀꯟꯕ ꯅꯣꯡ ꯅꯨꯡꯁꯤꯠ ꯁꯤꯠꯄ ꯃꯅꯥꯛ ꯅꯛꯄꯗ ꯂꯩꯕ ꯍꯨꯏꯁꯤꯡ ꯀꯞꯄ ꯂꯥꯎꯕ ꯍꯧꯅꯔꯛꯏ ꯃꯇꯝ ꯑꯁꯤꯗ ꯀꯦꯁꯣ ꯀꯤꯕ ꯍꯧꯔꯛꯂꯦ ꯃꯍꯥꯛꯅ ꯂꯥꯏ ꯀꯧꯔꯤꯕ ꯑꯗꯨ ꯇꯣꯛꯂꯁꯤꯔꯥ ꯍꯥꯏꯅ ꯈꯜꯈꯤ ꯑꯗꯨꯕꯨ ꯍꯦꯔꯥ ꯅꯨꯄꯥ ꯃꯆꯥꯅꯕꯨ ꯀꯧꯅꯤ ꯍꯥꯏꯔꯗꯤ ꯍꯦꯛꯇ ꯀꯧꯔꯒꯦ ꯑꯁꯨꯝꯅ ꯈꯟꯗꯨꯅ ꯂꯥꯏ ꯀꯧꯕꯒꯤ ꯃꯟꯇ꯭ꯔ ꯑꯗꯨ ꯃꯈꯥ ꯆꯠꯊꯔꯛꯏ ꯃꯇꯝ ꯑꯁꯤꯗ ꯀꯦꯁꯣꯅ ꯁꯣꯜꯂꯤꯕ ꯁꯣꯏꯐꯗ꯭ꯔꯕ ꯃꯟꯇ꯭ꯔ ꯑꯗꯨꯅ ꯕꯨꯠ ꯑꯃ ꯊꯣꯔꯛꯈꯤ ꯃꯇꯝ ꯑꯗꯨꯗ ꯕꯨꯠ ꯑꯗꯨꯅ ꯀꯔꯤꯒꯤꯅꯣ ꯅꯪꯅ ꯑꯩꯕꯨ ꯀꯧꯔꯤꯕꯁꯦ ꯍꯥꯏꯅ ꯍꯪꯉꯛꯄꯗ ꯀꯦꯁꯣꯗꯨ ꯀꯤꯈꯤꯕꯅ ꯈꯨꯝꯐꯝ ꯈꯪꯗ꯭ꯔꯦ ꯕꯨꯠ ꯑꯗꯨꯒꯤ ꯃꯈ꯭ꯋꯥꯡꯒꯤ ꯁꯔꯨꯛ ꯃꯈꯩꯗꯤ ꯃꯃꯤ ꯁꯥꯃꯤ ꯑꯣꯏꯅ ꯎꯈꯤ ꯑꯗꯨꯒ ꯃꯃꯥꯏ ꯑꯗꯨꯃꯗꯤ ꯃꯌꯦꯛ ꯁꯦꯡꯅ ꯎꯕ ꯐꯪꯈꯤ ꯕꯨꯠ ꯑꯗꯨꯒꯤ ꯈꯣꯟꯖꯦꯜ ꯇꯥꯕꯗ ꯀꯦꯁꯣꯅ ꯅꯨꯄꯥꯅꯤ ꯍꯥꯏꯕꯁꯤ ꯈꯪꯈꯤ ꯃꯔꯝ ꯑꯁꯤꯅ ꯀꯦꯁꯣ
कीबा खरदी फखी मसीगी मरमदी बुट अयामना नुपी ओइगली अदुगा मखोइदी यामनसु साथीगली बुट नुपादी पाकना लैते अदुगिसु मथक्ता मखोइदी ग्यान ताना वारी सानबा याय हाइना केसोना खंजखी असमना बुट अदुना हाइरइबा वहंग अदुदा केसोना ngaiko ai wakan amata khankhige haina khumki masigi matung ngahak leiraga kesona put aduda hairi aikhoi gi lekai asida pisak koba ama leibani makhoi gi yumda nang changnaga kihan khanganba khara tawruso haina put aduda haiki matam masida but aduna kanna noklaga hairi he maiba nangna aingonda sinariba thabak adudi aigi ithau natte aigi ithaudi thabak subugini फरे मतुंगदा थबक लेरबा मतमदा आइबु कौरउ आई चलगे आइबु चटखिनबा अयाबा पिरो हाइना हाइरखी मसिदा केसोसु कीबा हेमनखिदुना फरे चलो हाइदुना बुट अदुना चटखिनबा मंत्र अदु सोरबदगी चटखरे मसिगी मतुंग अमाइबा केसोसु युमदा तुमिना चंगलखी असुमना मतमदु हौखरे मथंगी नोंगानबदा अमाइबा केसोना मागी ओजा लुखोइगी युमदा लाक्तुना ngarang mana tawkhibasingdu tamki aduga handakti migi yumda thajinba yaba put amagi mantra adu tambiu haina kesona lukhoida haiki adubu wafam adu lukhoina yakhide masida kesona hanjin haimanba aduda lukhoina hairi fare keso nangna pamliba do ai pirage adudi nang aigi mating ama pangero karigumada nangna aina haigadoriba mating asi nangna pagma ngamlabadi but lai makhan kayagi tinmu laimu sananaba mantra iba lairik ama lei lairik ado nangonda pige lukhoina hariba wafam adu tabada keso yam harauki aduga karamba matingno aina pangraba honage haina haiki masidigi lukhoina hairi mafam asidagi khara thapa chingi khun amada amanba guha ama lei हारिबा गुहा अदुगी मनुंगदा मी असिबा कया अमसु लई असिबसिंग अदुगी मरक्ता अपटपा अपुंबा सरु सयांग कया अमसु याउरी हारिबा गुहा अदुगी हेक मनाक्ता नुंगना साबा लाइरेंबी अमसु लई हारिबा लाइरेंबी अदुगी मखुत्ता नुंगना साबा लई अमसु पाइरी लई अदुगी मयाइदना अंगुबा मचुगी लंगत्रिक लंगबा नुंगौ अमा याउरी हारिबा नुंगौ अदु लौरगा अइंगोंदा पियु मदु ngamlabadi nangna piyu haiba lairik nangna ta'u haiba mantra nungonda loina takani mantra gi lairik pigani hairakpa wafam adu tabada keso yamna harauki masida kesona lukhoida hairi oja karigino guha aduda mi asiba mayam ama lairidubo aduga lairembi adugi nungo oduna kari kanaduino masida lukhoina hairi nungna saba lairembi adugi makutta lariba nungau adu achamba nungau nate laigi nungni hariba nung adugi matik mayai khangba maiba pandit singna nung adubu huranba lakhi adubu hariba nung adudi khunja mayamna ngak chenduna thamba nungni nung adu hek mangkhibada khun aduda mi amata laibang ngamloidoribani maramasina nung adu khunja singna pali punaraga ngak lebani हारिबा नुंग अदु लौबा चंगलुबा अहि अहिबा माइबा कया खुंजा सिंगना फादुना पांग तिंगदुना हाटली अदुगा गुहा अदुदा फुन्ननबा तंगथै करिगुंबदा गुहा अदु लाइरेंबी अदुगी नुंग हुबा लाकबा मी सिंगी असिबा हक्सांग मयामना फुमजिल्लबदी लाइरेंबी अदो मांगखरगनी महाक मांगखरबदी खुन मयामना वाना सेनरिबा अदु सेनररोय अदुगा नुंग अदु मांगखिनी हाइबगी अकीबा लैतना नुंगाइना खुन अदु पानगदौरिबनी अदुना हाइना सिंगना सत्तुना लाइरेंबी अदुगी नुंगौ अदु हुरुगदबनी नते मदुबु केसो नंगबो ngamगद्रने अमाइबा लुखोइना लिरिबा वारी अदु केसो यामना खंजानखी मंत्रगी लाइरिकसिंग अदुसु पामखी अदुगा लुखोइना हारिबा थबक अदुसु चटपकीखी मरमदी महाकना हुरानबा चटपदा करिगुंबदा खुंजासिंगना फाख्रबदी पुंसी लोइगदौरिबनी असुमना खनबा याबा खल्लबा मतुंग केसोना ओजा माइबा नुंगौ अदु लौबा ngamdabadagi yumda amu halakpa gadi yabra haina hangki masida lukhoina yaida
ngamdragasu halakpa kaisu kaide asumna haibadagi kesona phare adudi oja ai chatlage haina lukhoida haiki masidagi lukhoina chatkadaba numit amadi lambi adu takhi maiba kesona magi oja lukhoida nungau adu loba ngamdabadagi yumda amu halakpadi yabra haina hangki masida lukhoina yaida ngamdragasu halakpa kaisu kaide asumna haibadagi kesona phare adudi ai chatlage haina lukhoida haiki masidagi lukhoina chatkadaba numit amadi lambi adu takhi masigi matung keso yumda halaktuna lairembi leiba mafam aduda chatnanaba sem sakhi wafam adu magi nupi angang singdadi haidoklamde makhoidadi langphai chatlibani haina haijinki masigi matung keso lairembi leiba mafam aduda lakle maiba lukhoina kesoda khul adu yongodaba lambi taklaklabanina mahak khun adu yongnaba chatki mahakna khun adu joromdaida numit takhre numidang amamba marak aduda kesona asum lakpada khungi maingal adu ukhi keso mihun chongba horakle adubu mahak khun aduda changchinbadi lepte masida kesona khul adu yobada khul aduda achouba harau kumai ama pangthoktuna leiramki marak chida kesona khunja mayamna harau nungaiba pangthoklingai khun adugi akoibada koichat chatuna lairembi adubu thiki phanayamna thirabasu phangkide kesona khali kainune ojanadi khun asida lairembi ama leihai lairembi leiba mafamduda guha amasu leihai aina asok yamna chatlise leiteda kadaida leiba janone asumna haiduna thiba yaba thiraba matung keso sauningum karigum manak adwaida leiba khunja amada mahasoi sidagi lairembidu kalde chatkrage haina hanglure masida khunja nupa aduna krira adu hangpati haina hangaki masida kesodu khumpham khangdaduna masa humang kangkhalakli mikup aduda khanghaudana khunjagi miyoi kharasu yomchillakhi maiba keso ki khibana masa adu thak thak nikle masidagi mana wa hangluba nupa aduna nupa nang krigi ki panone aikoi krisu toroine nang lairempi adu hangpati karigino hangpani ne masida kesona khumpham khangdaduna ai lairembi du khurum jage na lakpane aigi imung manungse awa na yamna nangba aduda chingi ipa ama thengnabadagi lairembi adu khurumucho adu waradi awaba kokani haibaduda ai khurumba lakpane asumna kesona wa laithoklaga khumki masida nupa aduna aikoi lairembi se khoramlapati awaba koe haibado achumbane ko aikoi nasu mase ko sahi khudingi numit kunni latpane ado nang laibak phatte ngarang laklabadi khorum chapa nang katabani ne ngasidi lairempi tu loisinba numit oipani ne ado nang ti katai takira masida kesona aise athapa khun amadagi ne athepa khuntagi oipipa yam nungaitine ko ado mathang ki chahi ngai piyo atuka aikhoi ki lairempi se khoiram piyo ne ngasi kiti ko lairempi ma latpagi loisinpaki haraupa oina mayam langpa se yaupiro atuka acha athak singche chapiyo atuka atomki awapato kokpa oisano ko asumna kesona haibadu mayamna thajaduna mabu lairembi latpal loisinbagi harauba adu yauki adubu mahak lairembi adu karino haiba mahak gyandi takhide masidagi kesona khunjagi ahan amada lairembi adugi maramda hangki masida ahan aduna makhoina latliba lairembi asi ngahan waida khul asida liyanglu kobi masak mato yamna phajabi nupi ama khulakpagi masa oina pokhi mahak mathungna maringjel yamna phabini khun aduda landarakpada mahakna chenthokuna mayoknei mahak leibana khunja asida mi amatana lam henba ngamkhide aduga atopa khunjana su mahak leibadagi kinakhi maram asina khun asi sahonga hongna pankhi asumna palingai atopa khunja pakhang amana liyanglubu nungsiba sasinlakhi aduga nongonumit amada
mahakka nuksinariba nupa aduna luhongbini haiduna magi yumda puraga magi thakna sanaba pota hu hapchinduna hatkhi masigi matung achouba lan ama thoki lan aduda liyanglugi mapa khulakpasu sikhi asumna khun asi nongmagi marai chaitharakhi masidagi nongma khun asigi mioi amada liyanglugi thawai laktuna chahi khudingi mabu ira thawni taw adu wairabadi khunjaw leichawgani haina hairambadagi mahakpu ira thawni tawki masigi matung khun ase tapna chawkhalakibani asumna ngasi su lairimbi adu ira libasini asumna khunja ahan aduna lairimbi adugi maramda wari lirakhi matamasida kesona khalli karinune aina changliba khun asibu lala jalane asumna khanjanakhi asumna matam asum haujin kiduna harau kumai adu loisille aduga kesosu khunja ahan adugi yumda nongmatang ahing lecture haina kesona haibadagi ahan adugi yumda ahing lekhrei masidagi kesosu lamsang lakbagi ga wabane mahak ningaidana tumkhre asumna numidang adu haukhre mathangi nonganduna kesona haugalakpada khunja mayam marang langnarami kesona mapanda prap chentorakpada khun adugi lokta ising sokpa chatluba nupi macha ani laigoknabadagi choron paron lolaga leramkhi masdagi kesona chenchinduna mihun jengkhi matamasida khunja mayamdi kapnaba launaba haurakhi kesodu pungak ngakhi mahakna karigi kaplibano haina ngarang maga wali sanaba ahan aduda hangkhi ahan aduna chanupa angang asida uknariba lai ase asamba lai nate karigumba lai ase hek oknaraba adum sikani kanana su kanpangam tapane atuki mayam kapnabani ne chanupa asumna ahan aduna hairakpa aduda kesona ipa adugidi kaishu wabigano ai leitaina jage asumna hairaka kesona kuchen chenduna lai khurumnaba pochai punamak langki aduga lai khurumba haurakhi asumna lai khurumbada nupi macha anidu kanna laurai aduga leimaida tharo olaga maku adu leimaida kanna yaisilli masida kesona angangsing adubu phalanaba haibadagi khunja mayam chensillaktuna phaki asumna kesona laison tinson khara tawbadagi nupi macha anidu gyan manglaga wanthakre masida leiba mayamna nupi macha anidu sire haina yamna kanna kapna launarakhi adubu ikhang haudana nupi macha anidu anaba phaduna gyan lakle matawadu ubada khunja punamak harawnakhi aduga maiba kesubusu thaganari masidagi kesona khunja mayamda hairakhi mayamda yeliba lai asi luung aduda taraga sikiba mi soidana yarongani mahaki thawainani ngasi mayamda ulibase aduna thawai adu ai lotion biramge haiduna kesona khunja mayamga punna luung aduda kumthaduna thawai adubu laison tinson tawduna khoirumki masidagi khunja mayamna pienduna kesoda iroi ama piki aduga sajigi machi manba amasu piki masida kesona masidi karino haina hangbada ahan aduna kesoda hairi isanupa masigi posi khuipang chai kowi masina nangna tawru ba thabak chingda mai pakchaduna ina kaira khunba oigadawribani wafam adu tabada kesona adu mamal jamba posak adubu karigi aingonda piribano haina hangki masida ahan aduna noklaga isanupa nangna laktringaida luknung aduda ising sokpa chatpa mi kaya ama sikhre ngasi su sodana siragataba angang anisu nangna kanbire masigi mamaldi aikoina piriba asidi yamdrabani ne phare masigi damak nang thoina khaluronuko numit tarngai iroya si tongduna chatloko asumna hainaduna keso magi yumda halakki khunja mayamsu harau lehore masigi matung keso numit tarakpada magi yum yauki mahakna yum jorokpada magi yum adu ponthokka phibumda leiramki mahakna parap changchinduna magi nupibu kauduna imung changi matamasida magi nupi adu naduna masa nupi ahumduna seba toraga leiramki masida kesona
ꯀꯔꯤꯅꯣ ꯇꯧꯔꯤꯁꯤꯕꯣ ꯌꯨꯝꯒꯥꯁꯤꯅ ꯃꯤꯅ ꯊꯨꯒꯥꯏꯔꯝꯃꯗꯧꯅ ꯇꯧꯔꯤꯁꯤꯅ ꯀꯝꯗꯧꯔꯤꯅꯣ ꯍꯥꯏꯅ ꯍꯪꯈꯤ ꯃꯁꯤꯗ ꯃꯥꯒꯤ ꯅꯨꯄꯤꯅ ꯋꯥꯐꯝ ꯄꯨꯝꯅꯃꯛ ꯍꯥꯏꯔꯛꯈꯤ ꯍꯧꯖꯤꯛ ꯂꯩꯀꯥꯏ ꯑꯁꯤꯗ ꯕꯨꯠ ꯑꯃ ꯊꯣꯛꯇꯨꯅ ꯃꯤ ꯃꯊꯪ ꯍꯥꯠꯂꯤ ꯍꯥꯏꯔꯤꯕ ꯕꯨꯠ ꯑꯗꯨ ꯀꯦꯁꯣꯅ ꯇꯧꯔꯤꯕꯅꯤ ꯃꯁꯤ ꯈꯪꯅꯔꯛꯂꯒꯅꯤ ꯍꯥꯏꯗꯨꯅ ꯀꯤꯕꯗꯒꯤ ꯃꯍꯥꯛ ꯆꯦꯟꯈꯤꯕꯅꯤ ꯍꯥꯏꯗꯨꯅ ꯂꯩꯀꯥꯏ ꯃꯤꯌꯥꯝ ꯂꯥꯛꯂꯒ ꯌꯨꯝ ꯑꯁꯤꯕꯨ ꯊꯨꯒꯥꯏꯔꯝꯂꯤꯕꯅꯤ ꯃꯗꯨ ꯇꯧꯗꯅꯕ ꯍꯥꯏꯔꯨꯕꯗ ꯑꯩꯕꯨꯁꯨ ꯃꯥꯏꯕ ꯐꯠꯇꯕꯒꯤ ꯅꯨꯄꯤꯅꯤ ꯍꯥꯏꯗꯨꯅ ꯐꯨꯔꯝꯂꯤꯕꯅꯤ ꯍꯥꯏꯅ ꯀꯦꯁꯣꯗ ꯇꯝꯈꯤ ꯋꯥꯐꯝ ꯑꯗꯨ ꯇꯥꯕꯗ ꯀꯦꯁꯣ ꯌꯥꯝꯅ ꯁꯥꯎꯈꯤ ꯃꯁꯤꯗꯒꯤ ꯃꯍꯥꯛ ꯈꯨꯗꯛ ꯑꯗꯨꯗ ꯃꯥꯒꯤ ꯑꯣꯖꯥ ꯂꯨꯈꯣꯏꯒꯤ ꯌꯨꯝꯗ ꯆꯠꯈꯤ ꯍꯥꯏꯔꯤꯕ ꯅꯨꯃꯤꯠ ꯑꯗꯨꯒꯤ ꯅꯨꯡꯗꯥꯡ ꯊꯦꯡꯖꯤꯜꯂꯛꯂꯕ ꯃꯇꯝꯗ ꯀꯦꯁꯣ ꯂꯨꯈꯣꯏꯒꯤ ꯌꯨꯝ ꯌꯧꯗꯨꯅ ꯂꯨꯈꯣꯏꯕꯨ ꯀꯧꯔꯝꯃꯤ ꯂꯨꯈꯣꯏꯁꯨ ꯀꯦꯁꯣꯒꯤ ꯈꯣꯟꯖꯦꯜ ꯇꯥꯕꯗ ꯃꯄꯥꯟꯗ ꯄꯔꯞ ꯊꯣꯔꯛꯂꯦ ꯑꯗꯨꯒ ꯃꯥꯕꯨ ꯏꯃꯨꯡꯗ ꯆꯪꯂꯛꯅꯕ ꯍꯥꯏꯕꯗꯒꯤ ꯏꯃꯨꯡꯗ ꯆꯪꯉꯛꯂꯦ ꯃꯁꯤꯗꯒꯤ ꯀꯦꯁꯣꯅ ꯑꯣꯖꯥ ꯃꯥꯏꯕ ꯑꯣꯖꯥꯅ ꯑꯩꯉꯣꯟꯗ ꯍꯥꯏꯕꯤꯔꯤꯕ ꯂꯥꯏꯔꯦꯝꯕꯤꯗꯨ ꯂꯩꯔꯝꯗꯦ ꯍꯥꯟꯅꯁꯨ ꯂꯩꯇꯦ ꯑꯗꯨꯒ ꯀꯔꯝꯅ ꯑꯣꯖꯥꯅ ꯂꯥꯏꯔꯦꯝꯕꯤꯗꯨꯒꯤ ꯅꯨꯡꯉꯧ ꯑꯗꯨ ꯂꯧꯔꯨꯅꯕ ꯑꯩꯕꯨ ꯊꯥꯔꯤꯕꯅꯣ ꯋꯥꯐꯝ ꯑꯗꯨ ꯇꯥꯕꯗ ꯂꯨꯈꯣꯏꯅ ꯀꯦꯁꯣ ꯅꯪ ꯁꯥꯎꯅꯨꯀꯣ ꯅꯪꯅ ꯂꯥꯏ ꯁꯥꯟꯅꯕ ꯄꯥꯝꯕꯗꯨ ꯀꯗꯥꯏ ꯐꯥꯎꯕ ꯄꯥꯝꯕꯒꯦ ꯍꯥꯏꯕꯗꯨ ꯈꯪꯗꯣꯛꯅꯕ ꯑꯩꯅ ꯆꯥꯡꯌꯦꯡ ꯇꯧꯈꯤꯕꯅꯤ ꯅꯪ ꯁꯥꯎꯅꯨꯀꯣ ꯑꯗꯨꯕꯨ ꯅꯪꯅ ꯆꯠꯈ꯭ꯔꯤꯉꯩꯗ ꯅꯪꯒꯤ ꯂꯩꯀꯥꯏꯗ ꯕꯨꯠ ꯑꯃ ꯊꯣꯛꯂꯛꯑꯒ ꯃꯤ ꯍꯥꯠꯄ ꯍꯧꯔꯦ ꯍꯥꯏꯔꯛꯏ ꯑꯗꯨꯕꯨ ꯀꯦꯁꯣ ꯑꯩꯅ ꯌꯦꯡꯕꯗꯗꯤ ꯅꯈꯣꯏ ꯂꯩꯀꯥꯏꯗ ꯕꯨꯠ ꯂꯩꯇꯦ ꯑꯩꯅ ꯑꯩꯒꯤ ꯕꯨꯠ ꯀꯌꯥ ꯊꯥꯗꯨꯅ ꯌꯦꯡꯍꯜꯂꯕꯅꯤ ꯑꯗꯨꯕꯨ ꯅꯈꯣꯏ ꯂꯩꯀꯥꯏꯗ ꯕꯨꯠ ꯂꯩꯇꯦ ꯁꯤꯔꯤꯕꯁꯤꯡ ꯑꯗꯨ ꯃꯤꯅ ꯄꯣꯠ ꯆꯩ ꯃꯨꯟꯅꯕ ꯍꯣꯠꯅꯕꯗ ꯍꯥꯠꯇꯣꯛꯂꯝꯕ ꯉꯥꯛꯇꯅꯤ ꯃꯤꯍꯥꯠꯄꯁꯤꯡ ꯑꯗꯨꯅ ꯃꯈꯣꯏꯗ ꯇꯥꯏꯅꯔꯛꯂꯒꯅꯤ ꯈꯟꯗꯨꯅ ꯅꯉꯣꯟꯗ ꯇꯥꯏꯁꯤꯟꯅꯕꯅꯤ ꯍꯥꯏꯕꯁꯤ ꯑꯩ ꯄꯨꯝꯅꯃꯛ ꯈꯪꯂꯕꯅꯤ ꯑꯗꯨꯅ ꯃꯤꯍꯥꯠꯄꯁꯤꯡ ꯑꯗꯣ ꯑꯩꯈꯣꯏꯅ ꯐꯥꯔꯒ ꯃꯤꯌꯥꯝ ꯃꯥꯡꯗ ꯄꯨꯊꯣꯛꯁꯤ ꯋꯥꯐꯝ ꯄꯨꯝꯅꯃꯛ ꯇꯥꯔꯤꯕ ꯀꯦꯁꯣꯅ ꯑꯣꯖꯥ ꯃꯥꯏꯕ ꯑꯣꯖꯥꯅ ꯑꯩꯉꯣꯟꯗ ꯄꯤꯕꯤꯒꯅꯤ ꯍꯥꯏꯕ ꯂꯥꯏꯔꯤꯛꯇꯨ ꯄꯤꯕꯤꯔꯣ ꯑꯩ ꯌꯨꯝꯗ ꯍꯟꯈ꯭ꯔꯒꯦ ꯀꯦꯁꯣ ꯌꯥꯝꯅ ꯁꯥꯎꯔꯦ ꯍꯥꯏꯕ ꯈꯪꯂꯕ ꯂꯨꯈꯣꯏꯅ ꯀꯦꯁꯣ ꯅꯪ ꯐꯠꯇꯕ ꯊꯕꯛ ꯇꯧꯒꯗꯕ ꯑꯣꯏꯔꯗꯤ ꯑꯩ ꯂꯥꯏꯔꯤꯛꯇꯨ ꯄꯤꯕ ꯉꯝꯂꯣꯏ ꯍꯥꯏꯔꯛꯈꯤ ꯃꯁꯤꯗ ꯀꯦꯁꯣꯅ ꯃꯥꯅ ꯄꯣꯔꯛꯄ ꯁꯖꯤꯒꯤ ꯃꯆꯤ ꯃꯥꯟꯕ ꯑꯗꯨ ꯂꯨꯈꯣꯏꯗ ꯄꯤꯔꯦ ꯑꯗꯨꯒ ꯍꯥꯏꯔꯛꯏ ꯑꯣꯖꯥ ꯑꯩꯅ ꯑꯣꯖꯥꯗ ꯇꯝꯂꯛꯂꯤꯕ ꯑꯁꯦ ꯐꯅ ꯀꯨꯏꯔꯦ ꯑꯗꯨꯒꯤ ꯃꯃꯜ ꯑꯃꯠꯇ ꯑꯩꯅ ꯄꯤꯕ ꯉꯝꯗ꯭ꯔꯤ ꯉꯁꯤꯗꯤ ꯑꯩꯅ ꯑꯣꯖꯥꯅ ꯇꯝꯕꯤꯕꯒꯤ ꯃꯃꯜ ꯑꯗꯨ ꯄꯤꯔꯕꯅꯤ ꯑꯩꯅ ꯄꯤꯔꯤꯕ ꯄꯣꯠꯁꯛ ꯑꯁꯤ ꯂꯥꯏꯒꯤ ꯄꯣꯠꯁꯛꯅꯤ ꯃꯁꯤ ꯂꯩꯔꯕꯗꯤ ꯏꯅꯥ ꯀꯩꯔꯥꯛ ꯈꯨꯜꯂꯤ ꯍꯥꯏꯅ ꯄꯤꯔꯛꯄꯅꯤ ꯃꯁꯤ ꯑꯣꯖꯥꯅ ꯑꯣꯏꯕꯤꯍꯧꯔꯣ ꯑꯗꯨꯒ ꯂꯥꯏꯔꯤꯛ ꯑꯗꯨꯗꯤ ꯑꯩꯉꯣꯟꯗ ꯄꯤꯕꯤꯗꯕ ꯌꯥꯗꯕꯅꯤ ꯃꯁꯤꯗꯒꯤ ꯂꯨꯈꯣꯏꯅ ꯀꯦꯁꯣꯅ ꯄꯤꯔꯤꯕ ꯄꯣꯠꯁꯛ ꯑꯗꯨ ꯂꯧꯈꯠꯂꯒ ꯌꯦꯡꯈꯤ ꯑꯗꯨꯒ ꯍꯥꯏꯔꯛꯏ ꯀꯦꯁꯣ ꯃꯁꯤꯗꯤ ꯅꯪꯒꯤ ꯑꯁꯦꯡꯕ ꯅꯔꯟꯅꯤꯅꯦ ꯑꯩꯅ ꯅꯉꯣꯟꯗ ꯇꯝꯕꯤꯈꯤꯕ ꯑꯗꯨꯒꯤ ꯃꯃꯜ ꯂꯧꯒꯦ ꯍꯥꯏꯈꯤꯗꯦꯅꯦ ꯐꯔꯦ ꯅꯪꯅ ꯄꯤꯌꯨ ꯍꯥꯏꯔꯤꯕꯅꯤꯅ ꯂꯥꯏꯔꯤꯛ ꯑꯗꯨ ꯑꯩ ꯄꯤꯔꯒꯦꯀꯣ ꯑꯗꯨꯕꯨ ꯀꯦꯁꯣ ꯅꯪꯅ ꯐꯠꯇꯕ ꯂꯝꯕꯤꯗꯗꯤ ꯁꯤꯖꯤꯟꯅꯒꯅꯨꯀꯣ ꯅꯪꯅ ꯄꯤꯔꯤꯕ ꯄꯣꯠꯁꯛ ꯑꯁꯤꯁꯨ ꯄꯨꯖꯈꯣꯗ ꯑꯁꯨꯝꯅ ꯍꯥꯏꯔꯒ ꯂꯨꯈꯣꯏꯅ ꯂꯥꯏꯔꯤꯛ 3 ꯄꯤꯔꯛꯈꯤ ꯃꯁꯤꯗꯒꯤ ꯂꯨꯈꯣꯏꯅ ꯂꯥꯏꯔꯤꯛ ꯑꯗꯨ ꯄꯤꯔꯛꯄ ꯑꯗꯨꯗ ꯌꯥꯝꯅ ꯍꯔꯥꯎꯈꯤ ꯑꯗꯨꯒ ꯃꯥꯏꯕ ꯂꯨꯈꯣꯏꯗ ꯍꯥꯏꯔꯛꯏ ꯑꯣꯖꯥ ꯑꯩ ꯌꯥꯝꯅ ꯅꯨꯡꯉꯥꯏꯔꯦ ꯑꯩꯅ ꯄꯤꯔꯤꯕ ꯄꯣꯠꯁꯛ ꯑꯁꯤ ꯑꯣꯖꯥꯅ ꯃꯇꯝ ꯈꯔ ꯁꯤꯖꯤꯟꯅꯕꯤꯔꯣ ꯑꯗꯨꯒ ꯑꯩꯉꯣꯟꯗ ꯑꯃꯨꯛ ꯄꯤꯕꯤꯔꯛꯎ ꯉꯁꯤꯒꯤꯗꯤ ꯍꯟꯖꯈ꯭ꯔꯒꯦ ꯑꯁꯨꯝꯅ ꯍꯥꯏꯔꯝꯂꯒ ꯀꯦꯁꯣ ꯌꯨꯝꯂꯣꯝꯗ ꯍꯟꯈ꯭ꯔꯦ ꯂꯨꯈꯣꯏꯁꯨ ꯀꯦꯁꯣꯕꯨ ꯌꯦꯡꯗꯨꯅ ꯂꯩꯍꯧꯔꯦ ꯃꯁꯤꯒꯤ ꯃꯇꯨꯡ ꯀꯦꯁꯣ ꯌꯨꯝ ꯌꯧꯔꯛꯂꯦ ꯃꯥꯒꯤ ꯅꯨꯄꯤꯅ ꯀꯔꯥꯏꯗ ꯆꯠꯂꯨꯔꯤꯕꯅꯣ ꯍꯥꯏꯅ ꯍꯪꯈꯤ ꯃꯁꯤꯗ ꯀꯦꯁꯣꯅ ꯑꯩ ꯕꯨꯠ ꯁꯥꯟꯅꯅꯕ ꯃꯟꯇ꯭ꯔ ꯏꯕ ꯂꯥꯏꯔꯤꯛ ꯈꯔ ꯂꯧꯔꯨꯕꯅꯤ ꯍꯥꯏꯅ ꯈꯨꯝꯈꯤ ꯋꯥꯐꯝ ꯑꯗꯨ ꯇꯥꯕꯗ ꯀꯦꯁꯣꯒꯤ ꯅꯨꯄꯤ ꯕꯤꯂꯥꯁꯤꯅꯤ ꯑꯃꯗꯤ ꯃꯆꯥꯅꯨꯄꯤ ꯇꯝꯐꯥ ꯄꯨꯔꯅꯤꯃꯥ ꯊꯥꯖ ꯑꯃꯗꯤ ꯃꯆꯥꯅꯨꯄꯥ ꯅꯤꯡꯊꯦꯝꯕ ꯃꯈꯣꯏ ꯈꯪꯄ꯭ꯔꯦꯛ ꯈꯪꯉꯤ ꯀꯦꯁꯣꯒꯤ ꯅꯨꯄꯤ ꯕꯤꯂꯥꯁꯤꯅꯤꯅ ꯀꯦꯁꯣ ꯁꯥꯎꯔꯦ ꯈꯪꯗꯨꯅ ꯃꯥꯒꯤ ꯅꯨꯄꯥ ꯀꯦꯁꯣꯗ ꯐꯠꯇꯕ ꯊꯕꯛ ꯇꯧꯗꯅꯕ ꯌꯥꯝꯅ ꯀꯟꯅ ꯍꯥꯏꯈꯤ ꯃꯁꯤꯗ ꯀꯦꯁꯣꯅ ꯍꯣꯏꯗ ꯇꯧꯔꯣꯏꯗ ꯀꯔꯤꯒꯤ ꯇꯧꯔꯨꯗꯣꯏꯅꯣ ꯑꯁꯨꯝꯅ ꯍꯥꯏꯗꯨꯅ ꯃꯇꯝ ꯑꯗꯨ ꯍꯧꯖꯤꯟꯈ꯭ꯔꯦ ꯀꯦꯁꯣꯒꯤ ꯅꯨꯄꯤ ꯑꯉꯥꯡꯁꯤꯡꯁꯨ ꯂꯣꯏꯅ ꯇꯨꯝꯈ꯭ꯔꯦ ꯃꯇꯝ ꯑꯁꯤꯗ ꯀꯦꯁꯣꯅ ꯃꯥꯅ ꯄꯨꯔꯛꯄ ꯂꯥꯏꯔꯤꯛ ꯑꯗꯨ ꯍꯥꯡꯗꯣꯛꯇꯨꯅ ꯕꯨꯠ ꯁꯥꯟꯅꯕꯒꯤ ꯃꯟꯇ꯭ꯔ ꯄꯥꯕ ꯍꯧꯔꯛꯏ ꯃꯇꯝ ꯑꯁꯤꯗ ꯀꯦꯁꯣꯅ ꯂꯩꯔꯤꯕ ꯀꯥ ꯑꯗꯨꯒꯤ ꯊꯣꯡꯅꯥꯎꯗ ꯀꯦꯁꯣ ꯅꯪꯅ ꯇꯧꯒꯦ ꯈꯜꯂꯤꯕ ꯊꯕꯛꯇꯨ ꯇꯧꯒꯅꯨ ꯃꯗꯨ ꯑꯐꯕ ꯊꯕꯛ ꯅꯠꯇꯦ ꯑꯁꯨꯝꯅ ꯅꯥꯁꯣꯟ ꯄꯤꯛꯅ ꯀꯅꯥꯒꯨꯝꯕ ꯑꯃꯅ ꯍꯥꯏꯔꯛꯏ ꯑꯗꯨꯕꯨ ꯀꯦꯁꯣꯗꯤ ꯃꯥꯒꯤ ꯑꯣꯖꯥ ꯂꯨꯈꯣꯏꯅ ꯃꯥꯕꯨ ꯌꯦꯡꯁꯤꯜꯂꯨꯅꯕ ꯊꯥꯔꯛꯄ ꯕꯨꯠꯅꯤ ꯍꯥꯏꯕꯁꯤ ꯈꯪꯈꯤ ꯃꯔꯝ ꯑꯁꯤꯅ ꯃꯍꯥꯛꯅ
ꯀꯔꯤꯁꯨ ꯅꯥꯆꯨꯡꯗꯅ ꯃꯟꯇ꯭ꯔ ꯑꯗꯨ ꯄꯥꯈꯤ꯫ ꯃꯁꯤꯗꯒꯤ ꯊꯣꯡꯅꯥꯎꯗ ꯂꯩꯔꯤꯕ ꯕꯨꯠ ꯑꯗꯨꯅ ꯍꯟꯖꯤꯟ ꯍꯟꯖꯤꯟ ꯍꯥꯏꯔꯛꯂꯕꯁꯨ ꯀꯦꯁꯣꯅ ꯀꯔꯤꯃꯠꯇ ꯅꯥꯆꯨꯡꯗꯅ ꯂꯩꯈꯤꯕ ꯑꯗꯨꯗ ꯎꯄꯥꯏ ꯂꯩꯇꯗꯨꯅ ꯍꯟꯈ꯭ꯔꯦ꯫ ꯀꯦꯁꯣꯁꯨ ꯃꯟꯇ꯭ꯔ ꯑꯗꯨ ꯄꯥꯍꯧꯔꯦ꯫ ꯑꯁꯨꯝꯅ ꯅꯨꯃꯤꯗꯥꯡ ꯑꯗꯨ ꯍꯧꯖꯤꯟꯈ꯭ꯔꯦ꯫ ꯃꯁꯤꯗꯒꯤ ꯃꯊꯪꯒꯤ ꯅꯣꯡ ꯉꯥꯟꯐꯨꯡ ꯇꯧꯔꯛꯄꯗ ꯀꯦꯁꯣꯅ ꯃꯥꯒꯤ ꯅꯨꯄꯤ ꯕꯤꯂꯥꯁꯤꯅꯤ ꯑꯃꯗꯤ ꯃꯥꯒꯤ ꯃꯆꯥꯁꯤꯡꯗ ꯍꯥꯏꯔꯛꯏ, ꯅꯈꯣꯏꯅꯦ ꯅꯨꯃꯤꯗꯥꯡꯒꯤ ꯃꯇꯝꯗ ꯌꯨꯝꯗꯒꯤ ꯃꯄꯥꯟ ꯊꯣꯛꯀꯅꯨꯀꯣ꯫ ꯌꯨꯝ ꯑꯁꯦ ꯂꯥꯏꯁꯤꯡꯅ ꯉꯥꯛ ꯁꯦꯜꯂꯒꯗꯕꯅꯤ꯫ ꯂꯥꯏꯁꯤꯡ ꯑꯗꯨ ꯅꯈꯣꯏꯅ ꯎꯕꯗ ꯀꯔꯤꯒꯨꯝꯕ ꯃꯤꯍꯨꯟ ꯆꯦꯟꯈꯠꯈ꯭ꯔꯕꯗꯤ ꯉꯥꯎꯅ ꯐꯩꯅ ꯅꯥꯒꯗꯧꯔꯤꯕꯅꯤ꯫ ꯑꯩ ꯅꯣꯡ ꯉꯥꯟꯗ꯭ꯔꯤꯉꯩ ꯑꯇꯣꯞꯄ ꯃꯐꯝ ꯑꯃꯗ ꯆꯠꯈ꯭ꯔꯒꯦ꯫ ꯃꯇꯝ ꯈꯔ ꯂꯩꯔꯒ ꯑꯃꯨꯛ ꯂꯥꯛꯀꯦꯀꯣ꯫ ꯑꯩꯕꯨ ꯂꯥꯟꯅ ꯎꯔꯤꯕ ꯂꯩꯀꯥꯏ ꯑꯁꯤꯗ ꯑꯩ ꯂꯥꯟꯗꯦ ꯍꯥꯏꯕꯗꯨ ꯎꯠꯅꯕꯒꯤꯗꯃꯛ ꯑꯩ ꯃꯇꯝ ꯈꯔꯗꯤ ꯂꯩꯀꯥꯏ ꯑꯁꯤ ꯊꯥꯗꯣꯛꯂꯒ ꯆꯠꯇꯕ ꯌꯥꯔꯣꯏꯗꯧꯔꯤ꯫ ꯃꯥꯏꯕ ꯀꯦꯁꯣꯅ ꯍꯥꯏꯔꯤꯕ ꯋꯥꯐꯝ ꯑꯗꯨ ꯇꯥꯕꯗ ꯃꯥꯒꯤ ꯃꯆꯥ ꯅꯤꯡꯉꯣꯜ ꯑꯍꯨꯝ ꯑꯗꯨ ꯌꯥꯝꯅ ꯀꯞꯈꯤ꯫ ꯃꯁꯤꯗ ꯃꯥꯒꯤ ꯅꯨꯄꯤ ꯕꯤꯂꯥꯁꯤꯅꯤꯅ ꯍꯥꯏꯔꯛꯏ, ꯀꯔꯤꯒꯤ ꯌꯨꯝ ꯊꯥꯗꯣꯛꯂꯒ ꯆꯠꯄꯤꯗꯧꯔꯤꯅꯣ? ꯃꯌꯥꯝꯗ ꯐꯖꯅ ꯍꯥꯏꯔꯒ ꯂꯣꯏꯔꯦ꯫ ꯌꯨꯝ ꯊꯥꯗꯣꯛꯂꯒ ꯆꯠꯄ ꯑꯗꯨꯅ ꯀꯔꯤ ꯀꯥꯟꯅꯒꯗꯧꯔꯤꯅꯣ? ꯕꯤꯂꯥꯁꯤꯅꯤꯅ ꯍꯥꯏꯔꯤꯕ ꯋꯥꯐꯝ ꯑꯗꯨꯗ ꯀꯦꯁꯣꯅ ꯃꯈꯣꯏ ꯚꯥꯞ ꯇꯥꯅꯕ ꯍꯥꯏꯔꯛꯏ, ꯑꯩꯅ ꯌꯨꯝ ꯑꯁꯤꯗ ꯂꯩꯔꯗꯤ ꯂꯩꯀꯥꯏ ꯃꯤꯌꯥꯝ ꯍꯧꯔꯛꯇꯨꯅ ꯑꯩꯕꯨ ꯐꯨꯈꯤꯕ ꯌꯥꯏ꯫ ꯑꯩꯒꯤ ꯋꯥꯁꯨ ꯃꯈꯣꯏꯅ ꯇꯥꯔꯣꯏ꯫ ꯃꯔꯝ ꯑꯗꯨꯅ ꯑꯩ ꯁꯤꯈꯤꯕꯁꯨ ꯌꯥꯏ꯫ ꯑꯗꯨꯅ ꯑꯆꯨꯝ ꯑꯔꯥꯟ ꯊꯤꯗꯅ ꯀꯔꯤꯅꯣ ꯍꯥꯏꯕ ꯈꯪꯗꯅ ꯃꯤꯕꯨ ꯂꯥꯟꯅ ꯍꯦꯛꯇ ꯎꯔꯤꯕ ꯑꯄꯪꯕ ꯂꯩꯀꯥꯏ ꯑꯁꯦ ꯑꯩꯅ ꯆꯩꯕꯤ ꯆꯩꯊꯦꯡ ꯈꯔ ꯄꯤꯔꯒ ꯋꯥꯔꯛꯀꯦꯅꯦ ꯃꯃꯥ꯫ ꯃꯁꯤꯗ ꯃꯈꯣꯏꯅ ꯒ꯭ꯌꯥꯟ ꯇꯥꯔꯛꯇꯨꯅ ꯑꯩꯉꯣꯟꯗ ꯆꯪꯖꯔꯛꯂꯕꯗꯤ ꯄꯨꯝꯅꯃꯛ ꯐꯒꯗꯧꯔꯤꯕꯅꯤꯅꯦ꯫ ꯑꯗꯨꯒ ꯑꯃꯔꯣꯝꯗ ꯑꯩꯅ ꯌꯨꯝ ꯑꯁꯤꯗ ꯍꯜꯂꯛꯈ꯭ꯔꯦ ꯍꯦꯛ ꯈꯪꯕꯒ ꯂꯩꯀꯥꯏ ꯃꯌꯥꯝ ꯍꯧꯗꯨꯅ ꯂꯥꯛꯂꯒ ꯑꯩꯈꯣꯏꯕꯨ ꯐꯥꯒꯗꯧꯔꯤꯕꯅꯤ꯫ ꯐꯔꯦ, ꯅꯣꯡ ꯉꯥꯟꯗ꯭ꯔꯤꯉꯩꯁꯤꯗ ꯑꯩ ꯏꯔꯣꯏ ꯑꯁꯦ ꯄꯨꯗꯨꯅ ꯆꯠꯈ꯭ꯔꯒꯦ꯫ ꯅꯈꯣꯏꯅ ꯑꯩ ꯂꯥꯛꯂꯝꯃꯤ ꯍꯥꯏꯕꯁꯦ ꯀꯅꯥꯗꯁꯨ ꯍꯥꯏꯗꯣꯛꯀꯅꯨꯀꯣ꯫ ꯃꯁꯤꯗ ꯕꯤꯂꯥꯁꯤꯅꯤꯅ, ꯐꯔꯦ, ꯃꯣꯏ ꯄꯥꯕꯨꯡꯅ ꯐꯒꯅꯤ ꯍꯥꯏꯕꯗꯣ ꯑꯗꯨꯝ ꯇꯧꯕꯤꯔꯣ꯫ ꯑꯗꯨꯕꯨ ꯂꯩꯀꯥꯏꯁꯤ ꯁꯤꯕ ꯅꯥꯕꯗꯤ ꯌꯥꯎꯍꯟꯅꯤꯡꯗꯦ꯫ ꯍꯣꯏꯗ ꯑꯩꯅ ꯐꯅꯕ ꯁꯤꯜꯂꯒꯦ꯫ ꯑꯗꯨꯕꯨ ꯁꯤꯍꯜꯂꯣꯏ ꯍꯥꯏꯕꯗꯤ ꯑꯩ ꯍꯥꯏꯕ ꯉꯝꯂꯣꯏ꯫ ꯐꯔꯦ, ꯑꯗꯨꯗꯤ ꯑꯩ ꯆꯠꯂꯒꯦꯀꯣ꯫ ꯅꯆꯥꯁꯤꯡꯒ ꯅꯤꯡꯊꯤꯖꯅ ꯂꯩꯔꯝꯃꯨ꯫ ꯑꯗꯣ ꯑꯩꯅ ꯍꯥꯏꯕꯗꯣ ꯀꯥꯎꯅꯨ, ꯅꯨꯡꯗꯥꯡꯒꯤ ꯃꯇꯝꯗ ꯌꯨꯝꯁꯤꯗꯒꯤ ꯃꯄꯥꯟ ꯊꯣꯛꯀꯅꯨꯀꯣ꯫ ꯏꯆꯥꯁꯥ, ꯄꯥꯕꯨꯡ ꯆꯠꯂꯨꯈꯤꯒꯦꯀꯣ꯫ ꯀꯞꯀꯅꯨ꯫ ꯑꯁꯨꯝꯅ ꯀꯦꯁꯣ ꯅꯣꯡ ꯉꯥꯜꯂꯝꯗꯥꯏ ꯑꯗꯨꯗ ꯃꯥꯒꯤ ꯂꯥꯏꯔꯤꯛꯁꯤꯡ ꯑꯗꯨ ꯄꯨꯗꯨꯅ ꯈꯨꯟꯖꯥꯁꯤꯡꯅ ꯄꯤꯔꯛꯄ ꯏꯔꯣꯏ ꯑꯗꯨ ꯇꯣꯡꯂꯒ ꯌꯨꯝ ꯑꯗꯨꯗꯒꯤ ꯊꯣꯔꯛꯂꯦ꯫ ꯑꯁꯨꯝꯅ ꯁꯨꯝ ꯂꯥꯛꯄꯗ ꯂꯧꯕꯨꯛ ꯂꯝꯍꯥꯡ ꯑꯃ ꯌꯧꯔꯛꯏ꯫ ꯂꯧꯕꯨꯛ ꯂꯝꯍꯥꯡ ꯑꯗꯨꯒꯤ ꯈꯔ ꯂꯥꯞꯇꯛꯅ ꯑꯃꯟꯕ ꯌꯨꯝ ꯑꯃ ꯂꯩꯕꯗꯨ ꯃꯍꯥꯛꯅ ꯎꯈꯤ꯫ ꯃꯁꯤꯗꯒꯤ ꯂꯧꯕꯨꯛ ꯂꯝꯍꯥꯡ ꯑꯗꯨ ꯐꯥꯎꯗꯨꯅ ꯌꯨꯝ ꯑꯗꯨ ꯇꯝꯅ ꯂꯥꯛꯂꯦ꯫ ꯑꯁꯨꯝꯅ ꯂꯥꯛꯄꯅ ꯀꯦꯁꯣ ꯌꯨꯝ ꯑꯗꯨ ꯌꯧꯔꯝꯃꯤ꯫ ꯃꯁꯤꯗꯒꯤ ꯀꯦꯁꯣꯅ ꯌꯨꯝ ꯑꯗꯨꯗ ꯀꯅꯥ ꯂꯩꯒꯦ ꯍꯥꯏꯅ ꯀꯧꯈꯤ꯫ ꯑꯌꯨꯛ ꯑꯉꯟꯕ ꯑꯗꯨꯗ ꯀꯦꯁꯣꯅ ꯀꯧꯔꯛꯄꯒꯤ ꯈꯣꯟꯖꯦꯜ ꯇꯥꯕꯗ ꯌꯨꯝ ꯑꯗꯨꯗꯒꯤ ꯑꯍꯜ ꯑꯣꯏꯔꯕꯤ ꯍꯅꯨꯕꯤ ꯑꯃ ꯊꯣꯔꯛꯈꯤ꯫ ꯑꯗꯨꯒ ꯀꯅꯥꯅꯣ, ꯀꯔꯤ ꯍꯪꯕꯅꯣ ꯍꯥꯏꯅ ꯍꯪꯉꯛꯈꯤ꯫ ꯃꯁꯤꯗ ꯀꯦꯁꯣꯅ, ꯑꯩ ꯑꯊꯥꯞꯄ ꯈꯨꯟ ꯑꯃꯗꯒꯤꯅꯦ꯫ ꯅꯣꯡ ꯅꯤꯅꯤꯗ ꯌꯨꯝ ꯑꯁꯤꯗ ꯄꯟꯖꯒꯦ꯫ ꯑꯩ ꯆꯤꯡꯈꯨꯟ ꯑꯃ ꯌꯧꯒꯗꯕꯅꯤ ꯍꯥꯏꯅ ꯈꯨꯝꯈꯤ꯫ ꯃꯁꯤꯗꯒꯤ ꯍꯅꯨꯕꯤ ꯑꯗꯨꯅ, ꯑꯩꯈꯣꯏꯗꯤ ꯑꯅꯥꯕꯁꯨ ꯂꯩ, ꯑꯗꯨꯒ ꯑꯩꯒ ꯑꯩꯒꯤ ꯅꯨꯄꯥꯒ ꯏꯕꯥꯅꯤꯗꯪ ꯂꯩꯕꯅꯤ ꯍꯥꯏꯅ ꯍꯅꯨꯕꯤ ꯑꯗꯨꯅ ꯍꯥꯏꯔꯛꯂꯝꯃꯤ꯫ ꯍꯅꯨꯕꯤ ꯑꯗꯨꯒꯤ ꯋꯥ ꯇꯥꯔꯕ ꯃꯇꯨꯡ ꯀꯦꯁꯣꯅ, ꯑꯕꯣꯛ, ꯑꯩꯁꯦ ꯃꯥꯏꯕꯅꯤ꯫ ꯆꯤꯡꯈꯨꯟꯗ ꯂꯥꯏꯒꯤ ꯑꯣꯏꯕ ꯄꯣꯠ ꯈꯔ ꯊꯤꯕ ꯆꯠꯂꯤꯕꯅꯤ꯫ ꯑꯗꯨꯅ ꯀꯅꯥꯅꯣ ꯅꯥꯔꯤꯕꯗꯨꯕꯣ ꯑꯩ ꯌꯦꯡꯕ ꯉꯝꯕ꯭ꯔꯥ ꯍꯥꯏꯕꯗꯨ ꯑꯃꯨꯛꯇ ꯌꯦꯡꯖꯒꯦ ꯍꯥꯏꯅ ꯍꯥꯏꯈꯤ꯫ ꯃꯁꯤꯗ ꯍꯅꯨꯕꯤ ꯑꯗꯨꯅ ꯍꯔꯥꯎ, ꯏꯁ, ꯐꯔꯦꯗ ꯏꯕꯨꯡꯉꯣ, ꯂꯥꯏꯌꯦꯡꯂꯕꯗꯤ ꯁꯣꯏꯗꯅ ꯐꯒꯗꯕ ꯑꯅꯥꯕꯅꯤ꯫ ꯑꯗꯣ ꯁꯦꯜ ꯂꯩꯇꯕꯗꯒꯤ ꯂꯥꯏꯌꯦꯡꯗꯕꯅꯤꯅꯦ꯫ ꯑꯗꯣ ꯏꯕꯨꯡꯉꯣ, ꯅꯪꯅꯅꯦ ꯂꯩꯒꯦ ꯍꯥꯏꯕ ꯃꯇꯝꯗꯣ ꯑꯗꯨ ꯐꯥꯎꯕ ꯂꯩꯔꯣ꯫ ꯅꯥꯔꯤꯁꯦ ꯑꯩꯒꯤ ꯅꯨꯄꯥꯅꯤꯅꯦ꯫ ꯅꯪꯅ ꯑꯃꯨꯛꯇ ꯂꯥꯏꯌꯦꯡꯉꯝꯃꯨꯕ꯫ ꯍꯅꯨꯕꯤ ꯑꯗꯨꯅ ꯍꯥꯏꯔꯛꯄ ꯑꯗꯨꯗ ꯀꯦꯁꯣꯅꯁꯨ ꯍꯣꯏ ꯍꯥꯏꯗꯨꯅ ꯍꯅꯨꯕꯤ ꯑꯗꯨꯒꯤ ꯃꯄꯨꯔꯣꯏꯕ ꯑꯅꯥꯕꯗꯨ ꯂꯥꯏꯌꯦꯡꯈꯤ꯫ ꯑꯁꯨꯝꯅ ꯀꯦꯁꯣ ꯌꯨꯝ ꯑꯗꯨꯗ ꯂꯩꯈ꯭ꯔꯦ꯫ ꯑꯁꯨꯝꯅ ꯂꯩꯀꯥꯏ ꯃꯤꯌꯥꯝꯅ ꯑꯃꯨꯛ ꯍꯟꯅ ꯀꯦꯁꯣꯒꯤ ꯌꯨꯝꯗ ꯂꯥꯛꯇꯨꯅ, ꯀꯦꯁꯣ ꯉꯔꯥꯡ ꯂꯥꯛꯏ ꯍꯥꯏ, ꯀꯧꯊꯣꯔꯛꯎ, ꯋꯥ ꯉꯥꯡꯅꯒꯦ ꯍꯥꯏꯔꯛꯈꯤ꯫ ꯃꯁꯤꯗ ꯕꯤꯂꯥꯁꯤꯅꯤꯅ, ꯀꯅꯥꯅ ꯎꯍꯧꯕ ꯄꯥꯎꯅꯣ, ꯃꯥꯗꯤ ꯂꯥꯛꯇꯦ ꯍꯥꯏꯅ ꯈꯨꯝꯈꯤ꯫ ꯃꯁꯤꯗꯒꯤ ꯂꯥꯛꯂꯤꯕ ꯃꯤꯑꯣꯏꯁꯤꯡ ꯑꯗꯨꯒ ꯌꯥꯝꯅ ꯀꯟꯅ ꯃꯔꯩ ꯌꯦꯠꯅꯈꯤ꯫ ꯑꯗꯨꯒ ꯃꯥꯏꯕ ꯐꯠꯇꯕꯒꯤ ꯅꯨꯄꯤ ꯍꯥꯏꯅ ꯆꯩꯔꯝꯂꯒ ꯐꯨꯕ ꯌꯥꯕꯁꯨ ꯐꯨꯔꯝꯂꯒ ꯆꯠꯅꯈ꯭ꯔꯦ꯫ ꯍꯥꯏꯔꯤꯕ ꯅꯨꯃꯤꯠ ꯑꯁꯤꯒꯤ ꯑꯍꯤꯡꯗ ꯀꯦꯁꯣꯅ ꯂꯩꯔꯤꯕ ꯃꯐꯝ ꯑꯗꯨꯗꯒꯤ
खरा चटलगा लैबा लम्हांग अदुदा केसो थोक्तुना ख्वाइदगी साथीबा बुट अमा खल्लगा कौखी हंदकती केसो मसादा अकीबा करिसु फावखिदे महाक साउनिंगबना मसा अदु थुमटखिबना बुट अदुबु परप परप लाक्नबा कौखी मतम असिदा अकीबा खोंजल कया ताबदा नतना सप्त कया तौबा हौरक्ले इसिंग सुलैतबा मफम अदुदा इचेल इराव खोलगी मखोल तारई अदुगा नुंसित सुसितना लमांग अदुदा हौरिबा अपिक अपिकपा नापीसिंग अदुसु यामना कन्ना नोमली मसिदा नतना मीना लाव खोंपगी अकीबा खोंजलसु तारई असुमना सप्त तौरबा मतुंग मनिंग ममांग ज्ञान तादबा मुसिनमुबा बुट अमा पाक्थरगा केसोगी मनाक्ता असुम चंगसिल्लक्ले केसो मदु उबदा मसा अदु कीदबदि ngamlamde अदुबु कीबा अदु फाथरगा बुट अदुदा हाइरई हाय बुट नंगोंदा अइना वा अमा हाइगे मुन्ना तावको मफम असिदगी खरा चटलगा खुन अमा लैबनी हारिबा खुन अदुदा नंग चटलो अदुगा हौजिक फावबा तुमद्रिबा मियोई सिंगदा नंगना अकी अखंग पीरुसो अदुगा थवाई लौबदी यारोइको असुमना केसोना बुट अदुदा हाइबदगी बुट अदु करीमता खुमलमदना खंगहौदना लैमाइदगे पाइखल्लई अदुगा खंगहौदना मांखरे केसो मसा अदु हुमांगना पुंगलुप लुखी बुट अदुना हेक मांखिबगा मफम अदु पुंचिक चिखी मसिदगी केसोना लैरोन खरा सोलगा फमदुना ममित उसिंदुना बुट अदुबु लाकप ngaiduna लैखी असोमदना बुट अदुना केसोना हाइर इबा खुल अदु यौरे खुल अदु केसोगे नुपी अंगांगना लैरिबा खुल अदुनी मसिदगी बुट अदुना असुम पायरगा लाकपदा उ अमगी मखोंगदा मी खरा फमलगा लैबदु उखी मसिदगी चंगसिल्लगा नुपा अमगी मकोकता पाक पाक थाखी मसिदा नुपा अदुना ए कनुने हाइदुना मको अदु मखुना नांथै अदुगा कोइलै लेदुना येंगी लरिबा ममानबा सिंगना ए कैदोरगे भाई हाइना हंगई मसिदा नुपा अदुना कैनु खंगदिनी अइगी कोकसिदा पाक पाक थारइने ममानबा अमना हेरा लिला ताबो ओइरंगनिदा नंसु मसिदा अतोपा ममानबा अमना भाई मयाम हौजिंगने लैकाइसे कैनोम तौरिबनी खुनसिदा लैबा केसो हाइबरा कैनो अदुगी माइबदुना बुत थादोकलगा मी हाटली हाइबनी अदुना अइखोइसु हनरसी थेंगे असुमना हाइनरिङै केसोना थारकपा बुट अदुना नुपा अमगी मखौरिदा मखुत अदु थमखी मतमसिदा नुपा अदुना ए भाई अइगी ngaksamda ing lauba migi मखुत अमा खौरी मेले नोय उद्रो असुमना नुपा अदुना कीना लाउरकपा अदुदा मयामदु फट फट लैथोरई मतम अदुदा नुपा अदुगी तुंगदा मुसिनमुबा अमा लेपगा लैबा अदु मयामदुना उबदगी ए सिदी केसोगी बुनिने हाइना लाउरमनगा कायदुना चेनखरे असुमना मफम अदुदा लैरंबा मियोय पुनमक मागी युम जौनबा चेनखी मसिगी मतुंग बुट अदुना असुम लाकपदा खुल अदुगी सेंजाव पाइबा भैरगी युमदा बुट की फिजोल सेटपा नुपा अहुम चंगसिनखी मसिदा केसोगी बुट अदुना नुपा अहुम अदुगी मतुंगदा मासु इनरई नुपा अहुम अदुना हाइनरई भाई मयाम आई मपानगी थुंजावसे सिदैसिदा दोंग दोंग थिलके अदुगा नखोइना मनिंग मयासिदा कोइचेन चेलुको अदु ओरदी मखोइ कीबदगी खनाम थोलारोय अदु ओरदी अइखोइना हुरानिंग पोट खुदिमक लोइना हुबा यारेदना असुमना हाइनदुना बुटकी फिजोल सेटपा नुपा अमा मांगोलोमदा चटखरे अदुगा मनिंग मया अदुदा हुरानबा अनिदुना लैहौरे तंजा असिदा मनिंगदा पाक्थरगा लुमलगा लैरिबा हुरानबा अनि अदुदा केसोगी बुट अदुना प्रप चंगसिल्लगा ला ओ हाइना मखुना साइन तौरमी हुरानबा अनिदुदी मखोइगी ममानबा अदु ओइरोपै निंगदुना कै हाइगे हाइदुना मनाक चंगसिल्ली मसिदा बुट अदुना ला ओ हाइना मखुतुना साइन तौदुना सुमांगलोमदा पुरई अदुगा मांगोलोमदा फट लैसिनखी अदुगा मफम खंगदना मांखरे मांगोलददी मखोइगा ममानबा अदुना थोंग थिनगदबगी तौरगा लैरमखी मसिदा थोंग थिनगे तौरंबा ममानबा अदुना परप थोरकलगा करिगी लाइनो मनिंगदा लैयु हारगा हाइना चैरई मसिदा मनिंगदा लैरुबा हुरानबा अनिदुना हाइरई कैनो भाई नंगना लाओना हाइबदगी इखोइ लाइ नत्रो अस काइदि वाखनो अदुना मो आइदि मफम सिदा अदुम लैने ए
ꯑꯗꯨꯗꯤ ꯑꯩꯈꯣꯏꯅ ꯃꯅꯤꯡꯗ ꯂꯨꯝꯃꯤꯉꯩꯗ ꯈꯨꯠꯈꯠꯂꯒ ꯀꯧꯔꯛꯏꯕ ꯑꯗꯨꯅ ꯀꯅꯥ ꯑꯣꯏꯔꯖꯥꯠꯅꯣ? ꯑꯁꯨꯝꯅ ꯃꯈꯣꯏ ꯑꯍꯨꯝꯅ ꯃꯨꯔꯨꯝ ꯃꯨꯔꯨꯝ ꯋꯥꯔꯤ ꯁꯥꯟꯅꯕ ꯑꯗꯨ ꯏꯃꯨꯡꯗ ꯂꯩꯔꯤꯕ ꯃꯤꯑꯣꯏꯁꯤꯡꯅ ꯇꯥꯈꯤ, ꯑꯗꯨꯕꯨ ꯀꯦꯁꯣꯒꯤ ꯕꯨꯠꯅꯤ ꯍꯥꯏꯅ ꯈꯟꯗꯨꯅ ꯇꯨꯃꯤꯟ ꯇꯨꯃꯤꯟ ꯂꯩꯈꯤ꯫ ꯃꯥꯡꯒꯣꯟꯗ ꯍꯨꯔꯥꯟꯕ ꯑꯍꯨꯝ ꯑꯗꯨꯅ ꯋꯥꯔꯤ ꯁꯥꯟꯅꯔꯤꯉꯩ ꯁꯨꯃꯥꯡꯗ ꯃꯨꯁꯤꯟ ꯃꯨꯕ ꯑꯃ ꯃꯈꯥ ꯄꯥꯡꯅ ꯇꯞꯅ ꯇꯞꯅ ꯆꯠꯈꯤꯕ ꯑꯗꯨ ꯃꯈꯣꯏ ꯑꯍꯨꯝꯅ ꯎꯈꯤ꯫ ꯃꯗꯨ ꯍꯦꯛ ꯎꯔꯨꯕꯗ ꯃꯈꯣꯏ ꯑꯍꯨꯝꯗꯣ ꯀꯤꯅꯕꯗꯒꯤ ꯀꯟꯅ ꯂꯥꯎꯔꯒ ꯌꯨꯝ ꯑꯗꯨꯒꯤ ꯊꯣꯡ ꯑꯗꯨꯗ "ꯊꯣꯡ ꯍꯥꯡꯉꯣ" ꯍꯥꯏꯗꯨꯅ ꯀꯟꯅ ꯀꯟꯅ ꯊꯤꯟꯈꯤ꯫ ꯑꯗꯨꯕꯨ ꯌꯨꯝ ꯑꯗꯨꯗ ꯂꯩꯔꯤꯕꯁꯤꯡ ꯑꯗꯨꯅ ꯇꯝꯅꯔꯤꯕꯣꯏ ꯅꯤꯡꯗꯨꯅ ꯍꯥꯡꯈꯤꯗꯦ꯫ ꯃꯁꯤꯗꯒꯤ ꯍꯨꯔꯥꯟꯕ ꯑꯍꯨꯝꯗꯨꯅ ꯀꯞ ꯂꯥꯎꯗꯨꯅ ꯊꯣꯡ ꯍꯥꯡꯅꯕ ꯀꯧꯅꯔꯤꯉꯩ ꯃꯈꯣꯏꯅ ꯂꯩꯊꯣꯔꯛꯄꯗ ꯃꯥꯡꯒꯣꯜ ꯀꯥꯆꯤꯟ ꯑꯗꯨꯗ ꯃꯨꯁꯤꯟ ꯃꯨꯕ ꯃꯤꯒꯤ ꯃꯑꯣꯡ ꯃꯥꯟꯕ ꯑꯃ ꯋꯥꯡꯖꯤꯡ ꯋꯥꯡꯅ ꯂꯦꯞꯄꯒ ꯂꯩꯔꯝꯈꯤ꯫ ꯃꯗꯨ ꯎꯕꯗ ꯍꯨꯔꯥꯟꯕ ꯑꯍꯨꯝ ꯑꯗꯨ ꯀꯟꯅ ꯂꯥꯎꯔꯒ ꯃꯥꯅ ꯊꯣꯛꯄ ꯃꯌꯨꯝꯗ ꯆꯦꯟꯅꯈ꯭ꯔꯦ꯫ ꯃꯈꯣꯏ ꯑꯍꯨꯝꯒꯤ ꯃꯇꯨꯡꯗ ꯕꯨꯠ ꯑꯗꯨꯁꯨ ꯇꯥꯟꯅꯔꯛꯈꯤ꯫ ꯑꯁꯨꯝꯅ ꯇꯧꯅꯔꯤꯉꯩ ꯑꯁꯣꯝꯗ ꯃꯥꯏꯕ ꯀꯦꯁꯣꯅ ꯕꯨꯠ ꯑꯗꯨ ꯂꯥꯛꯃꯟꯗ꯭ꯔꯦ ꯍꯥꯏꯗꯨꯅ ꯃꯟꯇ꯭ꯔ ꯁꯣꯟꯗꯨꯅ ꯀꯧꯔꯛꯈꯤ꯫ ꯃꯁꯤꯗꯒꯤ ꯕꯨꯠ ꯑꯗꯨ ꯍꯨꯔꯥꯟꯕꯁꯤꯡ ꯑꯗꯨ ꯇꯥꯟꯅꯕ ꯇꯣꯛꯂꯒ ꯀꯦꯁꯣꯒꯤ ꯃꯅꯥꯛꯇ ꯂꯥꯛꯂꯦ꯫ ꯃꯁꯤꯗꯒꯤ ꯃꯥꯏꯕ ꯀꯦꯁꯣꯗ ꯕꯨꯠ ꯑꯗꯨꯅ ꯂꯩꯀꯥꯏ ꯈꯨꯟ ꯑꯗꯨꯗ ꯍꯨꯔꯥꯟꯕ ꯈꯔꯅ ꯇꯧꯕꯅꯤ, ꯕꯨꯠ ꯂꯩꯇꯦ ꯍꯥꯏꯕꯁꯤ ꯍꯥꯏꯔꯝꯂꯒ ꯆꯠꯈ꯭ꯔꯦ꯫ ꯑꯁꯨꯝꯅ ꯅꯨꯡꯗꯥꯡꯗꯨ ꯍꯧꯈ꯭ꯔꯦ꯫ ꯃꯊꯪꯒꯤ ꯅꯣꯡ ꯉꯥꯟꯕꯗ ꯈꯨꯟꯖꯥ ꯃꯌꯥꯝꯗ ꯉꯔꯥꯡ ꯀꯦꯁꯣꯒꯤ ꯕꯨꯠ ꯂꯥꯛꯇꯨꯅ ꯌꯨꯝꯗ ꯇꯝꯅꯔꯝꯃꯤ ꯍꯥꯏꯗꯨꯅ ꯍꯨꯔꯥꯟꯕ ꯑꯍꯨꯝꯅ ꯍꯨꯔꯥꯟꯕ ꯆꯪꯂꯝꯕ ꯌꯨꯝ ꯑꯗꯨꯒꯤ ꯑꯍꯟ ꯑꯃ ꯂꯥꯛꯇꯨꯅ ꯄꯥꯎ ꯇꯝꯈꯤ꯫ ꯃꯁꯤꯗ ꯃꯤꯌꯥꯝ ꯍꯧꯔꯛꯇꯨꯅ ꯑꯃꯨꯛꯀꯁꯨ ꯀꯦꯁꯣꯒꯤ ꯌꯨꯝꯗ ꯂꯥꯛꯂꯒ ꯀꯦꯁꯣ ꯀꯗꯥꯏꯗ ꯂꯩ ꯄꯨꯊꯔꯛꯎ ꯍꯥꯏꯅ ꯆꯩꯕ ꯉꯥꯡꯕ ꯍꯧꯔꯛꯄꯗ ꯀꯦꯁꯣꯒꯤ ꯃꯆꯥꯅꯨꯄꯤ ꯄꯨꯔꯅꯤꯃꯥ ꯃꯁꯥ ꯑꯗꯨ ꯀꯩꯅꯣꯝꯃ ꯇꯧꯔꯛꯈꯤ, ꯑꯗꯨꯒ ꯃꯀꯣꯛ ꯑꯗꯨ ꯅꯣꯟꯊꯔꯒ ꯃꯌꯥꯝꯗ ꯍꯥꯏꯔꯛꯏ, "ꯃꯌꯥꯝ ꯄꯨꯝꯅꯃꯛ ꯍꯜꯂꯧꯔꯣ, ꯅꯠꯇ꯭ꯔꯕꯗꯤ ꯑꯋꯥꯕ ꯅꯪꯂꯒꯅꯤ" ꯍꯥꯏꯅ ꯍꯥꯏꯔꯛꯈꯤ꯫ ꯇꯧꯔꯛꯏꯕ ꯃꯑꯣꯡ ꯑꯗꯨꯗ ꯂꯥꯛꯂꯤꯕ ꯃꯤꯌꯥꯝꯗꯨ ꯈꯃꯨꯛ ꯇꯧꯏ, ꯑꯗꯨꯕꯨ ꯈꯔ ꯇꯧ ꯉꯝꯕ ꯑꯩ ꯃꯉꯥꯏꯔꯕꯅꯤ ꯈꯟꯖꯕ ꯃꯤꯑꯣꯏ ꯈꯔ ꯆꯪꯁꯤꯜꯂꯛꯇꯨꯅ ꯄꯨꯔꯅꯤꯃꯥꯕꯨ ꯐꯨꯕ ꯍꯧꯔꯛꯏ꯫ ꯃꯇꯝ ꯑꯁꯤꯗ ꯀꯦꯁꯣꯒꯤ ꯏꯃꯨꯡ ꯑꯗꯨꯗ ꯀꯔꯤꯅꯣ ꯈꯪꯗꯕ ꯈꯣꯟꯖꯦꯜ ꯑꯃꯅ ꯉꯪꯕꯒꯨꯝ ꯇꯧꯔꯛꯏ, ꯑꯗꯨꯒ ꯊꯣꯡꯖꯥꯎ ꯑꯗꯨ ꯈꯪꯍꯧꯗꯅ ꯒꯝ ꯂꯥꯎꯅ ꯊꯤꯡꯖꯤꯟꯈꯤ꯫ ꯇꯧꯔꯤꯕ ꯃꯇꯧ ꯑꯗꯨꯗ ꯂꯩꯀꯥꯏ ꯃꯤꯌꯥꯝꯗꯨ ꯀꯤꯅꯔꯛꯇꯨꯅ ꯑꯃꯃꯝ ꯑꯁꯨꯝ ꯆꯠꯅꯈꯤꯕꯗꯒꯤ ꯃꯈꯣꯏ ꯃꯊꯪ ꯃꯊꯪ ꯆꯠꯅꯈ꯭ꯔꯦ꯫ ꯂꯩꯀꯥꯏ ꯃꯤꯌꯥꯝꯗꯨ ꯄꯨꯜꯂꯞ ꯐꯝꯂꯒ ꯋꯥ ꯇꯥꯟꯅꯔꯛꯏ꯫ "ꯍꯧꯖꯤꯛ ꯇꯧꯔꯛꯏꯕ ꯃꯑꯣꯡ ꯑꯁꯤ ꯍꯥꯟꯅꯗꯒꯤ ꯍꯦꯟꯅ ꯁꯥꯊꯤꯔꯛꯑꯦ꯫ ꯑꯩꯈꯣꯏꯕꯨ ꯂꯩꯀꯥꯏ ꯈꯨꯟ ꯑꯁꯤ ꯊꯥꯗꯣꯛꯂꯒ ꯆꯠꯈꯤꯕꯅ ꯐꯒꯗꯧꯔꯤꯕ ꯖꯥꯠꯂꯥ? ꯃꯁꯤꯗ ꯃꯤꯑꯣꯏ ꯑꯃꯅ ꯑꯃꯨꯛ, ꯍꯦꯔꯥ, ꯀꯩꯒꯤ ꯆꯠꯂꯨꯗꯣꯏꯅꯣ? ꯃꯗꯨꯒꯤ ꯀꯦꯁꯣ ꯍꯥꯏꯕ ꯃꯥꯏꯕꯗꯨ ꯍꯥꯠꯇꯣꯛꯂꯒ ꯐꯒꯗꯕꯅꯤ꯫ ꯃꯥꯅ ꯑꯩꯈꯣꯏꯕꯨ ꯑꯔꯦꯝꯕꯗ ꯌꯥꯝꯅ ꯋꯥꯍꯜꯂꯦꯅꯦ." ꯑꯁꯨꯝꯅ ꯍꯥꯏꯅꯔꯛꯄꯗ ꯅꯣꯡꯃ ꯀꯦꯁꯣꯕꯨ ꯑꯅꯥꯕ ꯌꯦꯡꯕꯤꯅꯕ ꯀꯧꯔꯨꯕ ꯅꯨꯄꯥ ꯑꯗꯨꯅ ꯍꯥꯏꯔꯛꯏ, "ꯄꯨꯝꯅꯃꯛꯁꯦ ꯑꯩꯈꯣꯏꯒꯤ ꯏꯔꯥꯜꯅꯤ꯫ ꯑꯩꯈꯣꯏꯅ ꯃꯤꯒꯤ ꯃꯥꯏꯕ ꯑꯗꯨꯗ ꯍꯥꯏꯔꯣꯏꯗꯕ ꯋꯥꯍꯩ ꯋꯥꯇꯥ ꯀꯌꯥ ꯍꯥꯏꯔꯨꯕ ꯑꯗꯨꯅ ꯇꯧꯔꯛꯂꯤꯕꯅꯤ." ꯋꯥꯐꯝ ꯑꯗꯨ ꯇꯥꯕꯗ ꯃꯌꯥꯝꯅ, "ꯑꯩꯈꯣꯏꯅ ꯀꯔꯤ ꯂꯥꯟꯈꯤꯕ ꯍꯥ? ꯅꯠꯇꯦꯅꯦ, ꯃꯉꯣꯟꯗ ꯑꯩꯈꯣꯏꯅ ꯀꯔꯤ ꯂꯥꯟꯈꯤꯒꯦ?" ꯃꯁꯤꯗ ꯅꯨꯄꯥ ꯑꯗꯨꯅ ꯃꯃꯥꯡꯗ ꯍꯧꯈꯤꯕ ꯊꯧꯗꯣꯛ ꯑꯗꯨ ꯃꯌꯥꯝ ꯃꯥꯡꯗ ꯂꯤꯈꯤ꯫ ꯃꯁꯤꯗ ꯍꯥꯟꯅ ꯈꯪꯂꯝꯗꯕ ꯃꯤꯌꯥꯝꯁꯤꯡꯁꯨ ꯍꯧꯖꯤꯛꯇꯤ ꯂꯣꯏꯅ ꯈꯪꯅꯔꯦ꯫ ꯃꯁꯤꯗꯒꯤ ꯃꯌꯥꯝꯅ ꯍꯥꯏꯅꯔꯛꯏ, "ꯑꯗꯨꯗꯤ ꯋꯥꯐꯝ ꯑꯁꯤꯗꯤ ꯀꯦꯁꯣꯗ ꯑꯩꯈꯣꯏꯅ ꯂꯥꯟꯈ꯭ꯔꯦ ꯍꯥꯏꯗ꯭ꯔꯤ ꯐꯥꯎꯗꯤ ꯌꯥꯔꯣꯏꯗꯧꯅꯤꯅꯦ꯫ ꯃꯉꯣꯟꯗ ꯏꯀꯥꯏꯕ ꯄꯤꯈꯤꯕ ꯑꯗꯨꯗ ꯃꯍꯥꯛꯅ ꯇꯧꯔꯛꯏꯕ ꯖꯥꯠꯅꯤꯅꯦ꯫ ꯀꯌꯥꯗ ꯊꯃꯣꯏ ꯄꯤꯛꯂꯤꯕ ꯃꯤꯅꯣꯅꯦ." ꯃꯁꯤꯗ ꯈꯔ ꯑꯃꯅ, "ꯀꯔꯤꯒꯤ ꯍꯥꯏꯖꯗꯣꯏꯅꯣ? ꯑꯩꯈꯣꯏꯁꯨ ꯃꯥꯏꯕ ꯑꯃ ꯇꯥꯟꯅꯔꯒ ꯊꯦꯡꯅꯍꯟꯒꯗꯕꯅꯤꯅꯦ." ꯃꯁꯤꯗ ꯈꯔ ꯑꯃꯅ ꯑꯃꯨꯛ, "ꯑꯗꯨꯝꯅ ꯑꯉꯝ ꯇꯥꯟꯅꯔꯗꯤ ꯑꯩꯈꯣꯏ ꯁꯣꯛꯄ ꯌꯥꯏ, ꯑꯗꯨꯅ ꯑꯃꯁꯨ ꯀꯥꯏꯅꯗꯅꯕ ꯁꯦꯡꯗꯣꯛꯅꯔꯒ ꯂꯣꯏꯁꯤꯟꯕꯅ ꯐꯒꯅꯤꯗ." ꯑꯁꯨꯝꯅ ꯍꯥꯏꯅꯕꯗꯒꯤ ꯃꯌꯥꯝꯅꯁꯨ ꯁꯦꯡꯗꯣꯛꯅꯕꯅ ꯍꯦꯟꯅ ꯐꯒꯅꯤ ꯍꯥꯏꯅ ꯋꯥꯔꯦꯞꯅꯈꯤ꯫ ꯍꯥꯏꯔꯤꯕ ꯅꯨꯃꯤꯠ ꯑꯁꯤꯒꯤ ꯅꯨꯃꯤꯗꯥꯡꯗ ꯀꯦꯁꯣꯒꯤ ꯃꯅꯥꯛꯇ ꯀꯦꯁꯣꯒꯤ ꯌꯨꯝ ꯑꯗꯨꯕꯨ ꯉꯥꯛ ꯁꯦꯟꯅꯕ ꯊꯝꯕ ꯕꯨꯠ ꯑꯃꯅ ꯂꯥꯛꯇꯨꯅ ꯌꯨꯝ ꯑꯗꯨꯗ ꯊꯣꯛꯄ ꯊꯧꯗꯣꯛ ꯄꯨꯝꯅꯃꯛ ꯇꯝꯈꯤ꯫ ꯃꯁꯤꯗꯒꯤ ꯀꯦꯁꯣ ꯁꯥꯎꯃꯟꯈꯤꯗꯨꯅ ꯈꯨꯗꯛ ꯑꯗꯨꯗ ꯕꯨꯠ 19 ꯀꯧꯈꯤ, ꯑꯗꯨꯒ ꯂꯩꯀꯥꯏ ꯈꯨꯟ ꯑꯗꯨꯗ ꯃꯤꯗꯤ ꯁꯤꯍꯟꯗꯅ ꯑꯉꯛꯄ ꯃꯑꯣꯡꯗ ꯑꯣꯠ ꯅꯩꯔꯨꯆꯣ, ꯀꯔꯤꯒꯨꯝꯕꯗ ꯃꯇꯥꯡꯅ ꯌꯥꯗ꯭ꯔꯕꯗꯤ ꯍꯥꯠꯂꯨ ꯍꯥꯏꯅ ꯂꯩꯀꯥꯏ ꯈꯨꯟ ꯑꯗꯨꯗ ꯊꯥꯔꯛꯈꯤ꯫ ꯃꯁꯤꯗꯒꯤ ꯕꯨꯠꯁꯤꯡ ꯑꯗꯨꯅ ꯂꯩꯀꯥꯏ ꯈꯨꯟ ꯑꯗꯨ ꯌꯧꯔꯛꯄꯗ ꯎ ꯋꯥ ꯄꯨꯝꯅꯃꯛ ꯐꯦꯔꯦ ꯐꯦꯔꯦ ꯍꯥꯏꯕ, ꯁꯥ ꯁꯟ ꯄꯨꯝꯅꯃꯛ ꯁꯪꯒꯣꯜꯗ ꯐ꯭ꯔꯨꯡ ꯐ꯭ꯔꯨꯡ ꯆꯦꯟꯕ, ꯍꯨꯏꯁꯤꯡꯅ ꯀꯟꯅ ꯀꯟꯅ ꯀꯞꯇꯨꯅ ꯇꯦꯡꯊꯥ ꯅꯧꯑꯣꯏꯕ ꯑꯀꯤ ꯑꯀꯤꯕ ꯁꯞꯇ꯭ꯔ ꯀꯌꯥ ꯇꯧꯔꯛꯂꯦ꯫ ꯅꯨꯡꯁꯤꯠꯁꯨ ꯑꯀꯟꯕ ꯃꯑꯣꯡꯗ ꯁꯤꯠꯄ ꯍꯧꯔꯛꯏ꯫ ꯇꯧꯔꯛꯂꯤꯕ ꯃꯑꯣꯡ ꯑꯗꯨꯗ ꯂꯩꯀꯥꯏ ꯃꯤꯌꯥꯝ ꯄꯨꯝꯅꯃꯛ ꯃꯤꯄꯥꯏꯅꯔꯦ꯫ ꯀꯔꯤ ꯊꯣꯛꯂꯒꯕ ꯈꯟꯗꯨꯅ ꯏꯃꯨꯡꯗ ꯇꯨꯃꯤꯟ ꯇꯨꯃꯤꯟ ꯂꯩꯅꯈꯤ꯫
ꯇꯟꯖꯥ ꯑꯁꯤꯗ ꯈꯪꯍꯧꯗꯅ ꯌꯨꯝꯁꯤꯡ ꯑꯗꯨꯒꯤ ꯌꯨꯝꯊꯛꯇ ꯗꯪ ꯗꯪ ꯆꯦꯟꯕ ꯅꯣꯛꯄ ꯈꯦꯕꯒꯤ ꯈꯣꯟꯖꯦꯜ ꯀꯌꯥ ꯇꯥꯔꯛꯏ ꯃꯁꯤꯗ ꯑꯀꯟꯕ ꯁꯥꯗꯨꯅ ꯃꯄꯥꯟꯗ ꯊꯥꯡ ꯄꯥꯏꯔꯒ ꯅꯍꯥ ꯀꯌꯥ ꯆꯦꯟꯊꯣꯔꯛꯈꯤ ꯑꯗꯨꯕꯨ ꯆꯦꯟꯊꯣꯔꯛꯂꯤꯕ ꯅꯍꯥꯁꯤꯡ ꯑꯗꯨ ꯄꯨꯂꯞ ꯑꯀꯟꯕ ꯅꯣꯡꯂꯩ ꯅꯨꯡꯁꯤꯠ ꯑꯃꯅ ꯍꯨꯝꯒꯠꯇꯨꯅ ꯋꯥꯡꯅ ꯄꯨꯈꯠꯈꯤ ꯑꯗꯨꯒ ꯊꯥꯗꯔꯛꯏ ꯑꯋꯥꯡꯕꯗꯒꯤ ꯇꯥꯔꯛꯄꯗ ꯃꯈꯣꯏ ꯃꯈꯣꯡ ꯃꯈꯨꯠ ꯇꯦꯛꯄ ꯐꯅ ꯌꯥꯝꯅ ꯌꯥꯎꯅꯔꯦ ꯑꯗꯨꯒ ꯃꯈꯣꯏꯅ ꯄꯥꯏꯔꯛꯄ ꯊꯥꯡꯁꯤꯡꯅ ꯃꯁꯥ ꯃꯇꯣꯝꯇ ꯌꯥꯟꯁꯤꯟꯖꯗꯨꯅ ꯐꯤꯕꯝ ꯊꯤꯅ ꯁꯣꯛꯄꯁꯨ ꯌꯥꯎꯅꯔꯦ ꯃꯈꯣꯏ ꯃꯌꯥꯝꯅ ꯆꯩꯅꯥ ꯈꯥꯡꯕꯒꯤ ꯀꯞꯄ ꯂꯥꯎꯕ ꯇꯥꯕꯗ ꯃꯌꯥꯝꯗꯨ ꯑꯃꯨꯛꯀ ꯍꯦꯟꯅ ꯀꯤꯅꯈ꯭ꯔꯦ ꯃꯈꯣꯏꯕꯨ ꯀꯟꯕ ꯊꯣꯔꯛꯄ ꯃꯤꯑꯣꯏꯁꯤꯡꯅ ꯃꯈꯣꯏꯒꯤ ꯁꯨꯃꯥꯡ ꯃꯅꯤꯡ ꯃꯌꯥꯗ ꯃꯨꯁꯤꯟ ꯃꯨꯕ ꯑꯀꯤꯕ ꯁꯛꯇꯝ ꯀꯌꯥ ꯀꯣꯏꯆꯦꯟ ꯆꯦꯟꯕꯗꯨ ꯎꯈꯤ ꯃꯁꯤꯗ ꯅꯠꯇꯅ ꯏꯃꯨꯡ ꯈꯔꯗꯤ ꯃꯔꯝ ꯁꯨꯡꯂꯩ ꯂꯩꯇꯅ ꯑꯃꯒ ꯎꯟꯁꯤꯟꯅꯗꯨꯅ ꯈꯟꯅꯔꯛꯏ ꯃꯁꯤꯗ ꯅꯠꯇꯅ ꯃꯈꯨꯠ ꯊꯥꯅꯔꯛꯇꯨꯅ ꯏꯍꯤꯡ ꯅꯥꯍꯤꯡ ꯁꯥꯕ ꯃꯈꯩ ꯐꯨꯅꯔꯛꯏ ꯇꯧꯔꯛꯂꯤꯕ ꯃꯑꯣꯡ ꯑꯁꯤꯗ ꯂꯩꯀꯥꯏ ꯃꯤꯌꯥꯝ ꯑꯗꯨ ꯀꯤꯕꯅ ꯂꯣꯏꯅꯔꯦ ꯅꯨꯄꯤꯁꯤꯡꯗꯤ ꯀꯞꯄ ꯂꯥꯎꯕ ꯀꯌా ꯇꯧꯅꯔꯛꯂꯦ ꯑꯗꯨꯒ ꯃꯤꯍꯨꯟ ꯁꯣꯟꯕ ꯀꯌꯥꯗꯤ ꯋꯥꯟꯊꯗꯨꯅ ꯏꯁꯤꯡ ꯊꯥꯗꯨꯅ ꯂꯥꯏꯀꯠꯅꯔꯤ ꯑꯁꯨꯝꯅ ꯂꯩꯀꯥꯏ ꯃꯤꯌꯥꯝꯗꯨ ꯋꯥꯕꯅ ꯂꯣꯏꯅꯈ꯭ꯔꯦ ꯃꯁꯤꯗꯒꯤ ꯂꯩꯀꯥꯏ ꯃꯤꯌꯥꯝꯅ ꯑꯣꯖꯥ ꯃꯥꯏꯕ ꯀꯦꯁꯣ ꯑꯩꯈꯣꯏ ꯋꯥꯔꯦ ꯑꯩꯈꯣꯏ ꯅꯉꯣꯟꯗ ꯂꯥꯟꯈ꯭ꯔꯦ ꯑꯩꯈꯣꯏꯗ ꯑꯣꯠꯄ ꯇꯣꯛꯄꯤꯔꯣ ꯍꯥꯏꯅ ꯇꯦꯡꯊꯥꯅ ꯑꯣꯏꯅ ꯀꯞꯅꯔꯛꯂꯦ ꯃꯁꯤꯗꯒꯤ ꯕꯨꯠꯁꯤꯡ ꯑꯗꯨ ꯄꯔꯦꯡ ꯂꯦꯞꯄꯒ ꯃꯌꯥꯝꯗ ꯍꯥꯏꯔꯛꯏ ꯃꯈꯥ ꯇꯥꯅ ꯀꯔꯤꯒꯨꯝꯕ ꯀꯦꯁꯣꯒꯤ ꯏꯃꯨꯡꯗ ꯑꯣꯠꯂꯕꯗꯤ ꯂꯩꯀꯥꯏ ꯈꯨꯟ ꯑꯁꯤꯗ ꯂꯩꯔꯤꯕ ꯃꯤꯌꯥꯝ ꯄꯨꯝꯅꯃꯛ ꯂꯣꯏꯅ ꯍꯥꯠꯀꯅꯤ ꯑꯁꯨꯝꯅ ꯍꯥꯏꯔꯝꯂꯒ ꯕꯨꯠꯁꯤꯡ ꯑꯗꯨ ꯍꯟꯈ꯭ꯔꯦ ꯃꯁꯤꯗꯒꯤ ꯕꯨꯠꯁꯤꯡ ꯑꯗꯨ ꯀꯦꯁꯣꯒꯤ ꯃꯅꯥꯛꯇ ꯂꯥꯛꯂꯦ ꯑꯗꯨꯒ ꯃꯈꯣꯏꯅ ꯂꯩꯀꯥꯏ ꯈꯨꯟ ꯑꯗꯨꯗ ꯑꯣꯠꯄ ꯅꯩꯕ ꯃꯇꯝꯗ ꯂꯩꯀꯥꯏ ꯃꯤꯌꯥꯝꯅ ꯂꯥꯜꯂꯦ ꯍꯥꯏꯔꯛꯄ ꯋꯥꯐꯝꯗꯨ ꯀꯦꯁꯣꯗ ꯇꯝꯈꯤ ꯃꯁꯤꯗꯒꯤ ꯀꯦꯁꯣꯅ ꯐꯔꯦ ꯑꯩꯒꯤ ꯕꯨꯠꯁꯤꯡꯅ ꯑꯩꯒꯤ ꯃꯇꯦꯡ ꯄꯥꯡꯕꯤꯕꯒꯤꯗꯃꯛ ꯊꯥꯒꯠꯆꯔꯤ ꯉꯁꯤꯒꯤꯗꯤ ꯍꯟꯕꯤꯔꯣ ꯑꯁꯨꯝꯅ ꯀꯦꯁꯣꯅ ꯍꯥꯏꯕꯗ ꯕꯨꯠꯁꯤꯡ ꯑꯗꯨ हल्लू याखिदी केसो स्वाई लाउखी मसिदगी केसोना करी तौरबगे हाइना हंगबदा बुट अमना हाइरई अखोइना चलुरिबा थबक अदुगी अवामन कराइनो हाइना हंगखी मसिदा केसोना नखोइदा अइना करी अवामन पियु हाइबनो मसिदगी बुट अमना मी चागे मी अमा पियु हाइना हाइरखी केसोदु स्वाई लाउखी करमना मी अमबु बुटसिंग अदुदा पीगनी हाइना खनबदा मसा अदु हुमांग अनपी कांगले मसिगे मतुंग केसोना खनब याबा खल्लब मतुंग हाइरई फरे फरे बुटसिंग नखोई ngasiगे हल्लो हयेंग नुंदांग ओइना अइना मी अहुम पीरगे हाइना थेमले वाफम मदु बुटसिंग अदुसु यारदुना मखोई हनखरे मसिगे मतुंग मथंगी नोंग गानबदा माइबा केसोना माना लेरिबा युम अदुगी अहन अनि अदुदा हाइरई अहन अनि ngasidagiदी आई युमदा हल्लगे इपुसु हजिति नाब खरा फरबनिना अबोकना अइना सेमलिबा हिदाक सिंगसे चांग नाइना पिजबिरो अदु ओइरबदी तपना तपना फरकलगनिदा फरे ngasigiदी आई चलगे को असुमना हाइनादुना केसो नुमित अदुगी नुमिदांग वायरमदा युमदा हलकले मसिदगी लेकाई मियामना महाक लाकले ताबदा मागी युमदा मियाम थोमजिनरखी मसिदा केसो अमदी मागी नुपी अंगांगसिंग कीबना लोइनरे मपांदा अहन अमना इबुंगो अमाइबा केसो नंग हलकले ताबदा अइखोय वारी सानगे हाइदुना लाकलिबनी मपांदा अमता थोकपिरउबा अहन अदुना इंगना तपना हाइरकपा अदुदा केसो अमदी मागी नुपी मपांदा थोरकले मसिदगी मयामना मफम असितदी मयामसे चंद्रे अदुना खुनगी निम मखोंदा चटलगा मयाम पुना वारी सानरगा अचुम अरांदु खंगदोक बिनरसी असुमना हाइनादुना केसो मयामगा लोइनना खुनगी वा तानफम निम मखोंदा लाकले मसिदा लेकाई अदुगी अहन अमना केसोदा हाइरई केसो करिगिनो नंगना खुन असिदा बुत थादोकलगा पुंगमदना पोकपा मियोइबा अमगी पुंसिबु मांगहलिबसिबु करिगिनो मसिदा केसोना मयाम पुनमकना अइबु लानो उबिबननी अइदी खुन असिदा बुत थाजिनदुना मी हाटखिबदी लेती मसिदा नहा अमना करी नंगना ngरang थारकपा बुतुना अइखोइदा वोलिबदुदी बुत मसाना फावबा हाइरमलबनीने ए अदुदी नखोइना हाना अइगी युम थुगाइरमबा अमदी अइगी नुपी अंगांगसिंगदा अवाबा पीबगिनीने नथ्वाइ लौदिदो नराइबक फरबनी करी नंग कयाम हाइबा माइबनो हा नंगना हाना बुत थाजिललगगा मी हाटपदगिनीने मी हाटपा येटपा माइबो असुमना
खुनगी नहा खरगा माइब केसोगा खनरकपा संकटरकपा अदुदा अहन खरना खामजिनखी अदुगा अहन अमना हाइरई केसो नंगना लांफै चटलिङैदा लेकाई खुन असिदा नंगी बुटनी हाइबा बुट खरना मी हाली अदुगा इमुंगदा किहन खंगहन तौरगा सना लुपा हुराली मदु करिगिनो मसिदा केसोना सावब पुनमक फाथरगा हाइरई मयामना खल्लिबसिंग अदो मदु लाली आईदी आईगी थबक अमगिदमक अनाबा येंगबा चिंखुन अमता चलुबनी अनाबा अदु फाबा अदुदा हरावबदगी मखोइना पीरकपा इरोइनी आईगी सुमांगदा लेहौरिबदो आइना चटख्रिङैदा थोई हारिबा बुट अदुदी बुट नते हुरानबनी मखोइना आइबु मिंचत थिननबा बुट की फिरोन सेचिलगा बुट साबनी असि हाइरगा केसोना लाउरई हौजिक मयामसिगी मरक्ता हुरानबा अहुमदु यावरबदी थोरउ नत्रबदी अफबो ओइरोय हाइना हन्ना हन्ना लाउरखी हंजिन हंजिन लाउरबसु थोरखिदे मसिदगी केसोना करिगुम्बा थोरउ यादबा तारबदी बुट हाजिन्दुना हाटकनी हाइना किहनबदगी हुरानबा अहुमदु थोरकले मसिगी मतुंग हुरानबा अहुमदुना मखोइना तौखिबा थबकसिंग अदु लोइना हाइरमी अदुगा सीख्रिबा मीसिंग अदुसु सोइबदगी हाटपनी हाइना हाइरखी मखोइना पोरकपा सना लुपा पोचै मुन्ननबा बुट की फिजोन सेचलगा तमनबदा कीदुना वांथरगा सीबा खोंबानदा तासिलगा खोंबानदा लेरंबा वाचेतना युंगदुना सीबा आसिना चिंबा कया तौबनी एखोइना अतमनना हाटपदी नत्ते असुमना हाइरखी अदुबु केसोगी ममांगदा इकाइरबा मियामना हुरानबा अदुदा योमसिंदुना नखोइ लेबना अखोइसे इकाइबा नंगलिबनी हाइदुना फूखी अहन मयामना खामनबा फनकन होनखी अदुबु उपाय लेखिदे मसिदगी हुरानबा अहुम अदु तसेंबदी सीखिदे अदुबु केसोना माना बुटसिंग अदुदा सानरुबगी ममल अदु पिनिङाइ लेतबदगी मागी इमुंगबु अवाबा नंगहल्लिबा हुरानबा अहुम अदुगी थवाय अदु लोथोखी मसिगी मतुंग नुमित पुंगता तारे मयामसु फूबदगी सिरबा हुरानबा अहुमदु हुंदोकलमनगा मियाम अदु मयुम मयुमदा हन्नख्रे मसिगी मतुंग मतम असिदा केसोना मागे बुटसिंग अदुबु कौखी अदुगा हुरानबा अहुम अदुगी थवाय अदु पीख्रे अदुगा बुटसिंग अदुसु लोइसिनखी मसिदगी हुरानबा अदुगी मियोय खरा थोरकलगा मथौ मंगम पांगथोख्रे असुमना नुमित हुमनी मरीनी हौख्रे मसिदगी नोंगमा अयु अंगनबा अमदा केसो यावना लेकाय मियाम वातानरमी लेकाय मियामना केसोदा हाइरमी केसो अखोई नंगी नफमदा यामना लानख्रे करीनो कमदोबनो हाइबदु खंथहौदना नंबु लाना खल्लुरे ममांग थक्ता सौनखिबा वरौनखिबा मयामदु काउथोकनरसिको अखोई लेकाय मयामना नंगी युम साबदसु मतेंग पांगलगे हौजिक्ति नंगसु अफाव माइबा अमा हाइबदु ओइरेदना सिदगिदे अखोई येंखिनबा लैतना लेकाय असिदा पुन्ना हिमिनरसिको मसिदा केसोनासु वफम मदु तरामना ओपगा लोइनना नुंसी चानना हिमिनसी हाइखी असुमना केसोगे युम अदु लेकाय मयामना मतेंग पांगदुना फजबा युम अमा साखी असुमना केसो नुंगाइना पाले मसिगी मतुंग नुमित खरनी लेरगा केसोगे युमदा माइबा लुखोय लाखी लुखोय उबदा केसोना खुरुमजकी अदुगा लुखोयना लाकपा मरम हंकी मसिदा अमाइबा लुखोयना केसो सेसे ngасidi nangna ingonda sinaramba hi yai ase nang amu ojaro masigi matengna nang ojasu nungaina pale ne he nangsu masigi mapandagi ne nungaina paloko aina chingkhun aduda lairembi lei magi makuta yai oiba nung lei haina haijin khiba adudi nangdi awoiba maki oina yai adu purak ledana ha phare phare nang oja hallage ko nungaina palu asumna hairam laga maibal lukhoi hankhre केसो माना वाना फंगजरकपा ही याय अदु अमु हटना फंगजबा अदुदा यामना हराउजखी इमुंगदा चेंचेंदुना मागी नुपी अंगांगसिंगदा पोट अदुगी मरमदा वारी लिखी मसिदगी मखोय याय अदुगी मपांदगी यामना नुंगाइना पानख्रे वारी असि मतांग असदा लोइजरी वारी असिदा सोइखिबा वहाई वता कया यावरबसु ताबेलिबसिंगना पुक्चल चावना ngapiगनी